ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ ꯑꯦꯟꯕꯤꯑꯦꯁꯅ ꯀꯣꯡꯅꯣꯅ ꯇꯔꯥꯝꯅ ꯑꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯋꯥꯈꯜꯅ ꯁꯥꯒꯠꯆꯗꯨꯅ ꯏꯖꯕ ꯑꯀꯤꯕ ꯋꯥꯔꯤ ꯑꯃꯈꯛ ꯉꯁꯤ ꯄꯨꯗꯨꯅ ꯂꯥꯛꯆꯔꯤ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯁꯨ ꯃꯔꯤ ꯂꯩꯅꯖꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯊꯥꯗꯣꯏ ꯅꯨꯡꯉꯥꯏ ꯌꯥꯏꯐꯕ ꯏꯃꯨꯡꯗꯒꯤ ꯋꯥꯠꯇ ꯄꯥꯗꯕ ꯏꯃꯨꯡ ꯑꯃꯗ ꯑꯃꯨꯛ ꯃꯌꯨꯝ ꯄꯥꯜꯂꯛꯈꯤ ꯐꯖꯩꯗ ꯊꯥꯗꯣꯏꯗꯣ ꯇꯁꯦꯡꯅ ꯂꯥꯏꯒꯤ ꯃꯁꯥꯒ ꯃꯥꯜꯂꯤ ꯃꯅꯦꯝꯕꯣꯛꯅꯁꯨ ꯂꯨꯅ ꯆꯥꯅ ꯃꯆꯥꯅꯨꯄꯤꯒꯨꯝꯅ ꯇꯧꯏ ꯊꯥꯗꯣꯏꯒꯤ ꯑꯋꯥꯠꯄ ꯍꯥꯏꯔꯒꯗꯤ ꯃꯔꯥꯏꯕꯛ ꯊꯤꯕꯅ ꯃꯍꯥꯛꯀꯤ ꯃꯃꯥ ꯃꯄꯥ ꯑꯃꯠꯇ ꯂꯩꯇ꯭ꯔꯤ ꯅꯥꯏꯇꯣꯝ ꯄꯣꯛꯄꯤ ꯉꯝꯕ ꯃꯄꯥꯟ ꯂꯝꯗ ꯁꯤꯐꯥꯏ ꯑꯣꯏꯗꯨꯅ ꯂꯩꯕꯅꯤ ꯃꯍꯥꯛ ꯅꯍꯥꯟ ꯃꯈꯩ ꯁꯨꯇꯤ ꯂꯧꯗꯨꯅ ꯂꯩꯔꯛꯄꯗꯣ ꯁꯨꯇꯤꯒꯤ ꯃꯇꯝ ꯂꯣꯏꯔꯗꯨꯅ ꯃꯍꯥꯛ ꯊꯕꯛ ꯃꯐꯝꯗ ꯑꯃꯨꯛ ꯆꯪꯕ ꯇꯥꯈꯤ ꯊꯥꯗꯣꯏꯕꯨꯁꯨ ꯃꯍꯥꯛꯅ ꯆꯪꯁꯤ ꯑꯥꯗ ꯀ꯭ꯋꯥꯇꯔꯗ ꯂꯩꯔꯨꯁꯤ ꯍꯥꯏꯗꯨꯅ ꯍꯥꯏꯕꯅꯤ ꯑꯗꯨꯕꯨ ꯊꯥꯗꯣꯏꯅ ꯌꯥꯅꯤꯡꯂꯝꯗꯦ ꯗꯥꯉꯝ ꯑꯩ ꯌꯨꯝꯗ ꯏꯃꯥꯒ ꯁꯨꯝ ꯂꯩꯍꯧꯒꯦꯗ ꯑꯩꯈꯣꯏ ꯂꯣꯏꯅ ꯆꯠꯈ꯭ꯔꯕꯗꯤ ꯑꯍꯜ ꯑꯣꯏꯔꯕꯤ ꯏꯃꯥꯁꯤ ꯃꯇꯣꯝꯇ ꯀꯝꯗꯧꯅ ꯌꯨꯝꯁꯤꯗ ꯂꯩꯍꯧꯒꯅꯤ ꯀꯣꯏꯔꯣꯏ ꯂꯩꯀꯥꯏꯅ ꯑꯩꯈꯣꯏꯕꯨ ꯃꯤ ꯑꯣꯏꯅ ꯉꯥꯡꯕꯤꯔꯛꯑꯣꯏꯀꯣ ꯉꯝꯕ ꯃꯍꯥꯛꯀꯤ ꯅꯨꯄꯤ ꯊꯥꯗꯣꯏꯗ ꯅꯨꯡꯁꯤꯅ ꯌꯦꯡꯉꯤ ꯑꯗꯨꯒ ꯍꯥꯏꯔꯛꯏ ꯍꯣꯏ ꯍꯣꯏ ꯅꯪꯅ ꯍꯥꯏꯕꯗꯨ ꯆꯨꯝꯃꯤ ꯑꯩꯁꯨ ꯈꯪꯉꯤꯗ ꯅꯪꯅ ꯌꯥꯔꯛꯑꯣꯏ ꯍꯥꯏꯕꯗꯣ ꯏꯃꯥ ꯈꯛꯇ ꯂꯪꯊꯣꯛꯂꯝꯕ ꯌꯥꯕ ꯅꯠꯇꯦ ꯃꯆꯥ ꯑꯩꯈꯣꯏ ꯂꯩꯔꯤꯕꯁꯤ ꯏꯃꯥꯒꯤꯅꯤ ꯏꯃꯥꯕꯨ ꯅꯍꯥꯛꯅ ꯅꯨꯡꯁꯤꯕ ꯃꯇꯧꯁꯤ ꯑꯩ ꯌꯥꯝꯅ ꯅꯨꯡꯉꯥꯏꯔꯤ ꯐꯔꯦ ꯏꯃꯥ ꯂꯩꯔꯤꯉꯩꯗꯅꯦ ꯁꯦꯕꯥ ꯐꯖꯅ ꯇꯧꯕꯤꯔꯝꯃꯨꯀꯣ ꯊꯥꯗꯣꯏ ꯅꯣꯛꯐꯦꯠ ꯇꯧꯔꯒ ꯍꯣꯏ ꯅꯪꯒꯤꯗꯪ ꯅꯠꯇꯦ ꯏꯃꯥꯁꯦ ꯑꯩꯒꯤꯁꯨꯅꯤ ꯗꯥꯉꯝ ꯁꯨꯇꯤ ꯇꯣꯏꯅ ꯊꯣꯛꯂꯛꯎꯀꯣ ꯉꯝꯕꯅ ꯊꯣꯛꯂꯛꯇꯣꯏꯅꯤ ꯑꯥꯗ ꯀꯩꯗꯧ ꯂꯩꯌꯨ ꯍꯥꯏꯕꯅꯣꯅꯦ ꯅꯨꯡꯁꯤꯔꯕ ꯏꯃꯥꯒ ꯅꯍꯥꯛꯀꯅ ꯌꯨꯝꯁꯤꯗ ꯂꯩꯍꯧꯔꯒ ꯑꯩ ꯁꯨꯇꯤ ꯍꯦꯛ ꯐꯪꯕꯒ ꯑꯗꯨꯝ ꯊꯣꯛꯂꯛꯀꯅꯤꯗ ꯑꯁꯨꯝꯅ ꯅꯨꯃꯤꯠ ꯈꯔꯅꯤꯒꯤ ꯃꯇꯨꯡꯗ ꯉꯝꯕ ꯃꯌꯨꯝ ꯊꯥꯗꯣꯛꯂꯝꯂꯒ ꯊꯕꯛ ꯃꯐꯝꯗ ꯆꯠꯈ꯭ꯔꯤ ꯅꯨꯃꯤꯠ ꯈꯔꯅꯤ ꯂꯩꯔꯒ ꯊꯥꯗꯣꯏ ꯃꯁꯥ ꯌꯥꯝꯅ ꯅꯨꯡꯉꯥꯏꯔꯛꯇ꯭ꯔꯤ ꯃꯅꯦꯝꯅ ꯏꯕꯦꯝꯃ ꯅꯪꯕꯨ ꯅꯁꯥꯗꯨ ꯅꯨꯡꯉꯥꯏꯇ꯭ꯔꯕꯗꯤ ꯂꯥꯌꯦꯡꯁꯪꯗ ꯑꯃꯨꯛꯇ ꯌꯦꯡꯊꯣꯛꯂꯨꯁꯤꯅꯦ ꯏꯃꯥ ꯌꯥꯝꯅ ꯀꯟꯅ ꯅꯨꯡꯉꯥꯏꯇꯕ ꯅꯠꯇꯦꯗ ꯁꯨꯝ ꯂꯩꯒꯦ ꯌꯥꯅꯤꯗ ꯍꯦꯟꯖꯤꯜꯂꯛꯂꯒꯗꯤ ꯌꯦꯡꯂꯨꯁꯤ ꯃꯅꯦꯝꯅ ꯊꯪꯅꯕ ꯈꯨꯜꯗ ꯂꯥꯌꯦꯡꯁꯪ ꯃꯆꯥ ꯑꯃ ꯍꯟꯗꯛ ꯅꯧꯅ ꯁꯥꯔꯒ ꯂꯥꯌꯦꯡꯕ ꯍꯧꯔꯦ ꯍꯥꯏꯗꯅ ꯀꯩꯊꯦꯜꯗ ꯍꯥꯏꯅꯍꯧꯏ ꯑꯗꯨꯗ ꯌꯦꯡꯂꯨꯁꯨ ꯁꯍꯔꯗꯒꯤ ꯗꯣꯛꯇꯔ ꯌꯥꯝꯅ ꯍꯩꯕꯅ ꯂꯥꯌꯦꯡꯉꯤ ꯍꯥꯏꯅꯦ ꯑꯩꯁꯤꯅ ꯍꯛꯆꯥꯡꯁꯤ ꯀꯜꯂꯕꯗꯤ ꯑꯩꯒ ꯆꯠꯂꯨꯁꯤ ꯍꯥꯏꯕꯕꯨ ꯑꯍꯜ ꯃꯇꯝ ꯑꯣꯏꯁꯤꯜꯂꯛꯄ ꯍꯥꯏꯕꯁꯦ ꯐꯖꯐꯝ ꯂꯩꯇꯦꯗꯣ ꯑꯁ꯭ꯋꯥꯏ ꯐꯥꯎꯕ ꯆꯠꯂꯨꯕꯗ ꯏꯁꯥꯁꯤ ꯗꯝ ꯍꯦꯛꯇ ꯂꯣꯏ ꯏꯃꯧꯅ ꯅꯁꯥ ꯅꯨꯡꯉꯥꯏꯇꯦ ꯇꯥꯕꯗ ꯑꯩꯁꯦ ꯋꯥꯈꯜꯁꯤ ꯌꯥꯝꯅ ꯋꯥꯏ ꯍꯤꯡꯗꯧꯒ ꯃꯥꯟꯗꯦ ꯏꯃꯧꯅ ꯍꯟꯕ ꯌꯥꯕ ꯅꯠꯇꯦꯀꯣ ꯍꯣꯏ ꯏꯃꯥ ꯑꯩ ꯑꯗꯨꯝ ꯅꯨꯡꯉꯥꯏꯔꯛꯇ꯭ꯔꯕꯗꯤ ꯌꯦꯡꯊꯣꯛꯂꯨꯒꯦ ꯏꯃꯥ ꯋꯥꯈꯜ ꯌꯥꯝꯅ ꯍꯦꯟꯅ ꯈꯟꯖꯤꯟꯒꯅꯨꯗ ꯋꯥꯈꯜ ꯅꯨꯡꯉꯥꯏꯅ ꯂꯩꯊꯣꯛꯑꯣ ꯀꯩꯝꯇ ꯇꯧꯔꯣꯏꯁꯦ ꯑꯩꯗꯤ ꯏꯃꯥꯗꯤ ꯑꯍꯜ ꯃꯇꯝ ꯑꯣꯏꯁꯤꯜꯂꯛꯄꯁꯤꯗ ꯅꯄꯨꯔꯣꯏꯕꯅ ꯌꯨꯝꯗ ꯂꯩꯇꯕꯁꯦ ꯅꯪꯅ ꯅꯁꯥ ꯅꯨꯡꯉꯥꯏꯇꯦ ꯇꯥꯕꯗ ꯀꯗꯥꯏꯗꯒꯤ ꯋꯥꯈꯜ ꯅꯨꯡꯉꯥꯏꯅ ꯂꯩꯊꯣꯛꯄ ꯉꯝꯒꯗꯕꯅꯣ ꯅꯪꯅ ꯍꯦꯛ ꯐꯠꯇ꯭ꯔꯤ ꯐꯥꯎꯕꯗꯤ ꯑꯩ ꯅꯨꯡꯉꯥꯏꯐꯝ ꯈꯪꯈꯤꯔꯣꯏꯀꯣ ꯍꯣꯏ ꯏꯃꯥ ꯌꯦꯡꯊꯣꯛꯂꯨꯔꯒꯦ ꯏꯆꯦ ꯊꯥꯖꯗꯣ ꯃꯥꯒ ꯆꯠꯃꯤꯟꯅꯔꯨꯁꯤꯅ ꯍꯧꯔꯒꯦ ꯑꯗꯨꯒ ꯍꯌꯦꯡ ꯌꯦꯡꯂꯨꯔꯒꯦꯁꯦ ꯃꯅꯦꯝꯅ ꯍꯣꯏ ꯍꯣꯏ ꯐꯔꯦ ꯐꯔꯦ ꯆꯥꯛꯇꯣ ꯇꯞꯅ ꯇꯞꯅ ꯇꯧꯔꯒ ꯊꯣꯡꯕꯤꯔꯒꯦ ꯅꯪ ꯄꯣꯊꯥꯍꯧꯔꯣꯀꯣ ꯏꯃꯥ ꯑꯩ ꯑꯗꯨꯝ ꯊꯣꯡꯒꯦ ꯌꯥꯅꯤꯌꯦ ꯑꯩ ꯉꯝꯅꯤꯕ ꯏꯃꯥ ꯄꯣꯊꯥꯕꯤꯌꯣ ꯌꯥꯗꯦ ꯌꯥꯗꯦ ꯑꯩꯈꯣꯏ ꯑꯅꯤꯒꯤ ꯆꯥꯛ ꯈꯤꯇꯪ ꯅꯣꯡ ꯐꯥꯗꯣꯛ ꯊꯣꯡꯕꯕꯨ ꯀꯌꯥꯝ ꯋꯥꯗꯣꯏꯅೋ ꯑꯩ ꯊꯣꯡꯂꯒꯦ ꯉꯁꯤꯗꯤ ꯅꯪ ꯑꯃꯨꯛ ꯄꯣꯊꯥꯔꯣꯀꯣ ꯍꯥꯏꯔꯝꯂꯒ ꯊꯣꯛꯈ꯭ꯔꯦ ꯃꯅꯦꯝꯗꯣ ꯊꯥꯗꯣꯏ ꯃꯅꯦꯝꯕꯨ ꯅꯨꯡꯁꯤꯅ ꯌꯦꯡꯗꯨꯅ ꯂꯩꯍꯧꯏ ꯑꯁꯨꯝꯅ ꯅꯨꯃꯤꯠꯇꯣ ꯍꯧꯈ꯭ꯔꯦ ꯃꯅꯦꯝ ꯑꯌꯤꯡꯗꯨꯗ ꯁꯣꯔ ꯃꯄꯤ ꯍꯣꯜꯂꯒ ꯇꯨꯝꯃꯤ ꯃꯪꯂꯥꯟꯗ ꯃꯃꯧ ꯅꯨꯄꯤ ꯑꯁꯤ ꯇꯨꯔꯦꯜ ꯑꯃꯗ ꯇꯥꯎꯊꯈꯤꯕꯗꯒꯤ ꯊꯤꯕ ꯈꯪꯗꯦ ꯍꯥꯏꯗꯅ ꯌꯥꯝꯅ ꯋꯥꯅ ꯀꯞꯂꯝꯃꯤ ꯃꯊꯪꯒꯤ ꯅꯨꯃꯤꯠꯇ ꯊꯥꯗꯣꯏ ꯃꯆꯦ ꯊꯥꯖ ꯍꯣꯏꯗ ꯂꯥꯛꯏ ꯁꯨꯃꯥꯡꯗ ꯂꯦꯞꯂꯒ ꯏꯆꯦ ꯊꯥꯖ ꯂꯩꯕ꯭ꯔꯥ ꯍꯥꯏꯗꯅ ꯀꯧꯔꯤꯕꯗꯨ ꯇꯥꯗꯨꯅ ꯊꯥꯖꯒꯤ ꯅꯨꯄꯥ ꯇꯣꯝꯕꯗ ꯊꯣꯛꯂꯛꯏ ꯍꯩꯃꯥ ꯊꯥꯗꯣꯏ ꯅꯪ ꯑꯣꯏꯔꯦ ꯉꯁꯤꯗꯤ ꯂꯩꯇꯦꯅꯦꯍꯦ ꯏꯝꯐꯥꯜ ꯀꯥꯈꯤꯕꯅꯤ ꯃꯥꯒꯤ ꯐꯤ ꯁꯥꯅꯕ ꯂꯪ ꯂꯣꯏꯈ꯭ꯔꯦꯗꯅ ꯂꯧꯕ ꯆꯠꯈꯤꯕꯅꯤ ꯀꯩꯗꯧꯔꯒꯦꯅꯦ ꯀꯩ ꯂꯩꯒꯦꯅꯦ ꯅꯪꯕꯣ ꯊꯥꯗꯣꯏ ꯋꯥꯗꯨ ꯇꯥꯕꯗ ꯇꯥꯗ ꯑꯣ ꯏꯆꯦꯗ ꯊꯪꯅꯕ ꯈꯨꯜꯒꯤ ꯂꯥꯌꯦꯡꯁꯪ ꯐꯥꯎꯗꯪ ꯆꯠꯃꯤꯟꯅꯔꯨꯁꯤ ꯍꯥꯏꯗꯨꯅ ꯇꯧꯕꯅꯤ ꯐꯔꯦ ꯏꯆꯦ ꯂꯩꯇ꯭ꯔꯕꯗꯤ ꯑꯩ ꯑꯃꯨꯛ ꯊꯣꯛꯈ꯭ꯔꯒꯦ ꯇꯥꯗ ꯇꯣꯝꯕꯁꯨ ꯍꯣꯏ ꯑꯗꯨ ꯅꯪꯕꯨ ꯀꯩꯗꯧꯔꯒꯦꯅꯦ ꯅꯁꯥ ꯅꯨꯡꯉꯥꯏꯇ꯭ꯔꯤꯕꯔꯥ ꯀꯩ ꯑꯣꯏꯅ ꯉꯝꯗ꯭ꯔꯤꯕꯅꯣ ꯁꯛꯐꯝꯗꯣ ꯑꯅꯥꯕꯒ ꯃꯥꯟꯗꯦꯅꯦ ꯏꯆꯜꯗꯦ ꯑꯗꯨꯝ ꯅꯁꯛ ꯐꯖꯕꯅꯤꯅ ꯑꯅꯥꯕꯒ ꯃꯥꯟꯗꯦꯕ ꯊꯥꯗꯣꯏ ꯅꯣꯛꯐꯦꯠ ꯇꯧꯔꯒ ꯇꯥꯗ ꯌꯥꯝꯅ ꯀꯟꯅ ꯅꯨꯡꯉꯥꯏꯇꯕꯗꯤ ꯅꯠꯇꯦꯗ ꯀꯣꯛꯁꯤ ꯈꯔ ꯅꯨꯡꯉꯥꯏꯇꯕ ꯆꯥꯅꯤꯡ ꯊꯛꯅꯤꯡꯕꯁꯨ ꯐꯥꯎꯗꯕ ꯑꯗꯨꯗ ꯑꯩꯈꯣꯏ ꯏꯃꯥꯁꯤꯅ ꯂꯥꯌꯦꯡꯁꯪꯗ ꯌꯦꯡꯊꯣꯛꯂꯨꯁꯨ ꯍꯥꯏꯃꯟꯗꯅ ꯌꯦꯡꯂꯨꯒꯦ ꯇꯧꯕꯅꯤ ꯑꯗꯨ ꯐꯔꯦ ꯑꯩ ꯑꯃꯨꯛ ꯊꯣꯛꯈ꯭ꯔꯒꯦ ꯍꯥꯏꯔꯝꯂꯒ ꯆꯠꯈ꯭ꯔꯤ
ꯇꯣꯝꯕ ꯃꯃꯤꯠ ꯈꯔ ꯉꯥꯎꯕ ꯅꯤꯄꯥꯅꯤ. ꯐꯖꯕ ꯅꯨꯄꯤ ꯎꯕ ꯌꯥꯗꯕ ꯃꯇꯤꯟ ꯀꯨꯠ ꯌꯣꯠꯄ. ꯃꯥꯒꯤ ꯃꯇꯧꯗꯨ ꯎꯕꯗ ꯊꯥꯗꯣꯏꯗꯤ ꯁꯨꯝ ꯍꯩꯅꯔꯛꯇ꯭ꯔꯗꯨꯅ ꯍꯟꯅ ꯐꯥꯎꯕ ꯌꯦꯡꯂꯝꯗꯨꯅ ꯆꯠꯈ꯭ꯔꯦ. ꯇꯣꯝꯕꯅ "우스 ꯐꯖꯩꯀꯣ ꯑꯩꯈꯣꯏ ꯊꯥꯗꯣꯏꯁꯦ. ꯑꯩꯒꯤ ꯅꯨꯄꯤꯒ ꯑꯣꯏꯔꯝꯂꯕꯗꯤ ꯑꯩꯒꯤ ꯂꯥꯏꯕꯛꯇ ꯊꯝꯕꯥꯜ ꯁꯥꯠꯂꯝꯒꯗꯕꯅꯤꯀꯣ." ꯊꯥꯗꯣꯏ ꯃꯍꯥꯛ ꯃꯇꯣꯝꯇ ꯑꯣꯏꯔꯕꯁꯨ ꯆꯠꯂꯒꯦ ꯈꯟꯅ ꯑꯗꯨꯝ ꯒꯥꯔꯤ ꯃꯆꯥꯗꯨ ꯇꯞꯅ ꯇꯞꯅ ꯊꯧꯔꯒ ꯂꯥꯌꯦꯡꯁꯪ ꯑꯅꯧꯕ ꯍꯥꯡꯂꯤꯕꯗꯨꯗ ꯂꯥꯛꯏ. ꯗꯣꯛꯇꯔꯅ "ꯁꯣꯝ ꯃꯃꯥ ꯑꯣꯏꯒꯗꯧꯔꯤ. ꯍꯤꯗꯥꯛ ꯈꯔ ꯏꯖꯔꯛꯈꯤ. ꯍꯤꯗꯥꯛ ꯑꯁꯤꯗꯤ ꯑꯩꯈꯣꯏꯒꯤ ꯂꯥꯌꯦꯡꯁꯪꯁꯤꯗꯗꯤ ꯄꯨꯔꯛꯇ꯭ꯔꯤ. ꯃꯇꯝ ꯈꯔ ꯂꯩꯔꯒ ꯃꯐꯝ ꯑꯁꯤꯗꯁꯨ ꯍꯤꯗꯥꯛ ꯑꯁꯤ ꯐꯪꯂꯒꯅꯤ. ꯑꯗꯨꯅ ꯉꯁꯤꯒꯤꯗꯤ ꯀꯗꯥꯏꯗꯒꯤꯅꯣ ꯂꯩꯕꯤꯔꯒ ꯆꯥꯕꯤꯔꯣ." "ꯍꯣꯏ ꯗꯣꯛꯇꯔ, ꯌꯥꯝꯅ ꯅꯨꯡꯉꯥꯏꯖꯔꯦ" ꯍꯥꯏꯔꯝꯂꯒ ꯃꯍꯥꯛꯁꯨ ꯑꯗꯨꯝ ꯊꯣꯛꯂꯛꯏ. ꯒꯥꯔꯤꯗꯣ ꯇꯞꯅ ꯇꯞꯅ ꯊꯧꯔꯒ ꯍꯤꯗꯥꯛ ꯂꯩꯕ ꯆꯠꯂꯨꯒꯦ ꯍꯥꯏꯗꯨꯅ ꯂꯥꯛꯄꯅꯤ. ꯃꯇꯝꯗꯣ ꯅꯨꯃꯤꯠ ꯆꯞ ꯌꯨꯡꯂꯛꯄ ꯃꯇꯝꯅꯤ. ꯂꯝꯕꯤꯗꯨ ꯃꯤ ꯏꯇꯥꯛ ꯇꯥꯛꯏ. ꯂꯝꯕꯤꯒꯤ ꯅꯥꯀꯜ ꯅꯥꯀꯜꯗ ꯂꯧꯕꯨꯛ ꯉꯥꯛꯇ ꯂꯩ. ꯌꯦꯡꯕꯗ ꯄꯨꯛꯅꯤꯡ ꯍꯨꯕ ꯃꯈꯩ ꯐꯖꯩ ꯑꯁꯪ ꯑꯃꯥꯟ ꯃꯌꯥꯝꯗꯣ. ꯂꯩꯁꯦꯝꯕ ꯑꯃꯗꯤ ꯀꯦꯁꯣ ꯉꯔꯥꯡꯗ ꯃꯤꯔꯝꯗꯒꯤ ꯊꯣꯛꯂꯛꯈꯤꯕꯅꯤ. ꯀ꯭ꯂꯥꯁ 12ꯀꯤ ꯑꯦꯛꯖꯥꯝ ꯄꯤꯔꯝꯂꯒ ꯃꯈꯣꯏꯒꯤ ꯃꯔꯨꯞ ꯑꯔꯨꯕꯁꯨ ꯍꯧꯔꯒ ꯃꯅꯤꯄꯨꯔꯁꯤ ꯎꯗꯕ ꯀꯨꯏꯔꯦ ꯍꯥꯏꯗꯅ ꯂꯩꯁꯦꯝꯕꯒꯤ ꯃꯄꯥꯒꯤ ꯆꯦꯀꯣꯜꯅ ꯂꯩꯔꯤꯕ ꯈꯨꯡꯒꯪ ꯑꯗꯨꯗ ꯀꯣꯏꯕ ꯂꯥꯛꯈꯤꯕꯅꯤ. ꯃꯈꯣꯏ ꯑꯍꯨꯝ ꯏꯟꯈꯠꯂꯛꯄꯒꯤ ꯅꯤꯁꯥ ꯃꯍꯥꯎ ꯇꯪꯂꯨꯔꯒ ꯃꯃꯤꯠ ꯎꯏꯔꯨꯝ ꯎꯏꯔꯨꯝ ꯒꯥꯔꯤꯗꯨ ꯁꯨꯝ ꯊꯧꯔꯛꯄꯅꯤ. ꯃꯌꯨꯝꯗ ꯉꯥꯡꯅꯕ ꯉꯝꯗ꯭ꯔꯕ ꯃꯆꯥ ꯉꯥꯛꯇꯅꯤ. ꯏꯟꯈꯠꯂꯛꯄꯒꯤ ꯃꯉꯥꯎ ꯌꯥꯝꯅ ꯊꯤꯕ ꯍꯥꯏꯕꯗꯨꯅꯤ ꯑꯍꯨꯝꯁꯤ. ꯀꯦꯁꯣꯅ "ꯚꯥꯏ, ꯃꯣꯏ ꯁ꯭ꯋꯥꯏꯁꯤꯗꯤ ꯐꯖꯗ꯭ꯔꯣ? ꯂꯝꯕꯤꯒꯤ ꯅꯥꯀꯜ ꯅꯥꯀꯜꯗ ꯍꯧꯔꯤꯕ ꯑꯁꯪ ꯑꯃꯥꯟ ꯃꯌꯥꯝꯁꯤ. ꯐꯣꯇꯣ ꯈꯔ ꯀꯥꯞꯁꯤ" ꯑꯗꯨꯅ ꯒꯥꯔꯤꯗꯒꯤ ꯀꯨꯝꯊꯔꯒ ꯀꯥꯞꯂꯒ ꯑꯃꯨꯛ ꯊꯧꯕ ꯍꯧꯔꯛꯏ. "ꯚꯥꯏ, ꯃꯣꯏ ꯁ꯭ꯋꯥꯏꯁꯤꯗꯤ ꯒꯣ ꯒ꯭ꯔꯤꯟꯅꯤ, ꯐꯖꯩꯅꯦꯍꯦ" ꯍꯥꯏꯔꯛꯂꯤꯕꯗꯣ ꯑꯔꯨꯕꯅ ꯃꯃꯤꯠꯇꯤ ꯄꯥꯡꯕ ꯉꯝꯗ꯭ꯔꯤ. ꯎꯏꯔꯨꯝ ꯎꯏꯔꯨꯝꯅꯤ ꯉꯥꯡꯂꯤꯕꯁꯤ. ꯐꯖꯕ ꯂꯝꯕꯤꯗꯨ ꯎꯔꯤꯕ꯭ꯔꯥ ꯎꯗ꯭ꯔꯤꯕ꯭ꯔꯥ ꯈꯪꯗꯦ. ꯀꯦꯁꯣꯅ ꯍꯥꯏꯈꯤꯕꯗꯨꯗ ꯍꯥꯏꯔꯛꯂꯤꯕ ꯃꯥꯜꯂꯤ. ꯃꯃꯥꯏꯗꯨ ꯒꯣꯔꯣ ꯒꯣꯔꯣ ꯍꯥꯀꯠꯆꯕ ꯈꯣꯠꯂꯒ "ꯚꯥꯏ, ꯑꯩ ꯉꯝꯗ꯭ꯔꯦꯍꯦ. ꯑꯩ ꯇꯨꯝꯂꯒꯦꯀꯣ. ꯌꯧꯔꯒ ꯍꯧꯗꯣꯔꯛꯎ." ꯂꯩꯁꯦꯝꯕꯁꯨ ꯒꯥꯔꯤ ꯊꯧꯅ ꯊꯧꯅ ꯃꯍꯥꯛꯁꯨ ꯅꯤꯁꯥ ꯋꯥꯡꯕꯒꯤ ꯎꯏꯅꯤꯡꯂꯕꯅꯤ. ꯀꯦꯁꯣꯖꯤꯠꯇꯤ ꯒꯥꯔꯤ ꯊꯧꯕꯗꯨ ꯍꯩꯇꯦ. ꯑꯗꯨꯅ ꯑꯔꯨꯕꯗ ꯊꯧ ꯍꯥꯏꯒꯦ ꯈꯜꯂꯤꯉꯩꯗ ꯃꯥꯅ ꯇꯨꯝꯃꯒꯦꯗꯅ ꯍꯥꯏꯔꯛꯄꯗꯨꯗ ꯏ ꯀꯥꯈ꯭ꯔꯗꯨꯅ ꯃꯅꯤꯡ ꯁꯤꯠꯇꯨꯗ ꯇꯨꯊꯔꯒ ꯇꯨꯝꯂꯤꯕ ꯑꯔꯨꯕꯒꯤ ꯐꯨꯔꯤꯠꯇꯨ ꯃꯈꯨꯠ ꯑꯣꯏ ꯊꯪꯕꯗꯨꯅ ꯂꯥꯝꯃꯒ "ꯍꯧꯒꯠꯂꯨ ꯁꯨꯅꯤꯡꯗꯕ, ꯅꯊꯤꯕꯣꯡꯁꯨ ꯄꯤꯖꯕ, ꯅꯨꯡꯉꯥꯏꯕꯁꯨ ꯄꯥꯝꯕ. ꯑꯩꯁꯨ ꯋꯥꯔꯦ, ꯒꯥꯔꯤꯁꯦ ꯅꯪ ꯊꯧꯔꯨ ꯂꯥꯎ. ꯍꯧꯒꯠꯂꯨ ꯍꯧꯒꯠꯂꯨ" ꯍꯥꯏꯗꯨꯅ ꯆꯤꯡꯂꯤ. ꯀꯦꯁꯣꯖꯤꯠꯅ "ꯑꯁ ꯚꯥꯏ, ꯅꯣꯏ ꯑꯅꯤꯅ ꯇꯧꯔꯤꯕꯁꯤ ꯀꯔꯤꯅꯣ? ꯒꯥꯔꯤꯁꯤꯁꯨ ꯀꯟꯅ ꯊꯧꯏ." ꯃꯈꯨꯠꯅ ꯑꯃꯁꯨ ꯊꯥꯗꯣꯛꯂꯒ ꯃꯃꯥꯏꯗꯨꯁꯨ ꯇꯨꯡ ꯑꯗꯣꯝꯗ ꯑꯣꯟꯊꯣꯛ ꯑꯣꯟꯊꯣꯛꯇꯨꯅ ꯌꯦꯡꯉꯤꯅꯤ. "ꯐꯖꯅ ꯑꯃꯨꯛꯇ ꯊꯧꯏꯕꯅꯤ. ꯃꯤ ꯂꯥꯛꯄꯗꯒ ꯊꯣꯝꯂꯨꯔꯕꯗꯤ ꯂꯣꯏꯅ ꯁꯤꯔꯅꯤ ꯍꯥꯏꯕꯅꯤ ꯅꯪꯕꯣ." ꯃꯥꯒꯤ ꯋꯥꯗꯨ ꯇꯥꯕꯗ ꯂꯩꯁꯦꯝꯕꯅ "ꯏꯁ, ꯍꯩꯄꯥꯗꯤ ꯒ꯭ꯌꯥꯟ ꯌꯥꯝꯅ ꯇꯥꯕꯒꯤ ꯃꯑꯣꯡꯅꯤꯅꯦ ꯍꯥ. ꯃꯣꯏ ꯂꯋꯥꯏꯒꯤ ꯂꯝꯕꯤꯁꯤꯗ ꯀꯅꯥꯕꯨ ꯆꯠꯇꯣꯔꯤꯕꯅꯣ? ꯎꯗ꯭ꯔꯣ ꯅꯪ? ꯀꯅꯥꯝꯇ ꯆꯠꯇꯕꯅꯤ. ꯅꯪ ꯌꯥꯝꯅ ꯀꯤꯔꯗꯤꯅꯦ ꯈꯔꯒ ꯂꯩꯈꯠꯈꯤ" ꯍꯥꯏꯔꯝꯂꯒ ꯁ꯭ꯄꯤꯠꯇꯣ ꯈꯔ ꯑꯃꯨꯛ ꯂꯩꯈꯠꯂꯒ 90ꯗ ꯊꯧꯔꯛꯂꯤ. ꯑꯗꯨꯒ ꯃꯃꯥꯏꯗꯨ ꯑꯣꯟꯊꯣꯛꯂꯒ ꯑꯔꯨꯕꯗ ꯂꯥꯝꯕꯁꯨ ꯇꯣꯛꯇꯦ. ꯀꯦꯁꯣꯖꯤꯠ ꯃꯥꯁꯨ ꯒ꯭ꯌꯥꯟ ꯌꯥꯝꯅ ꯇꯥꯕꯗꯤ ꯅꯠꯇꯦ. ꯒꯥꯔꯤ ꯊꯧꯕ ꯍꯩꯇꯕꯒꯤ ꯀꯤꯖꯕꯗꯨꯅꯤ. ꯒꯥꯔꯤ ꯌꯥꯝꯅ ꯊꯧꯕ ꯍꯩꯕ ꯂꯩꯁꯦꯝꯕ ꯑꯃꯗꯤ ꯑꯔꯨꯕꯗꯤ ꯀꯟꯅ ꯊꯧꯔꯕꯁꯨ ꯀꯩꯁꯨ ꯈꯟꯕꯤꯗꯦ. ꯑꯃꯗꯨꯁꯨ ꯑꯗꯨꯝ ꯃꯥꯒꯤ ꯐꯨꯔꯤꯠꯇ ꯆꯤꯡꯂꯛꯂꯤꯕ ꯃꯈꯨꯠ ꯑꯗꯨ ꯊꯥꯗꯣꯛꯈꯤꯅꯕ ꯇꯧꯔꯤ. "ꯑꯁ ꯚꯥꯏ, ꯑꯩꯒꯤ ꯐꯨꯔꯤꯠꯁꯦ ꯁꯦꯒꯥꯏꯔꯅꯤ, ꯊꯥꯗꯣꯛꯑꯣ ꯍꯥꯏꯕꯅꯤ. ꯑꯩ ꯉꯥꯏꯍꯥꯛ ꯇꯨꯝꯈꯤꯒꯦ. ꯍꯣꯔꯦꯟ ꯍꯜꯂꯛꯄꯗ ꯊꯧꯕꯤꯒꯦꯁꯦ." ꯂꯩꯁꯦꯝꯕꯅ "ꯀꯔꯤ? ꯍꯧꯖꯤꯛꯇꯩ ꯇꯜꯂꯕ ꯅꯪꯅ ꯍꯣꯔꯦꯟ ꯄꯋꯥꯔ ꯈꯔ ꯑꯃꯨꯛ ꯍꯧꯒꯠꯂꯛꯂꯕ ꯀꯥꯜꯂꯗꯨꯗ ꯇꯨꯝꯅꯤꯡꯉꯔꯣꯏ ꯀꯥꯏꯅꯒ. ꯑꯩ ꯍꯧꯒꯠꯂꯨ, ꯒꯥꯔꯤꯁꯦ ꯊꯧꯔꯨ ꯂꯥꯎ." ꯃꯁꯤꯜꯁꯨ ꯂꯦꯞꯇꯦ. ꯃꯈꯨꯠ ꯑꯗꯨꯅꯁꯨ ꯑꯗꯨꯝ ꯆꯤꯡꯏ. ꯃꯃꯥꯏꯁꯨ ꯃꯅꯤꯡ ꯑꯗꯣꯝꯗ ꯑꯣꯟꯊꯣꯛ ꯑꯣꯟꯊꯣꯛꯇꯨꯅ ꯑꯗꯨꯝ ꯌꯦꯡꯏ. ꯂꯝꯕꯤ ꯑꯗꯨ ꯑꯁꯨꯝ ꯂꯥꯛꯄꯅ ꯈꯔ ꯉꯝꯕ ꯃꯄꯥ ꯑꯃ ꯌꯧꯁꯤꯜꯂꯛꯂꯤ. ꯃꯈꯣꯏ ꯑꯍꯨꯝꯅ ꯑꯁꯣꯝꯗꯒꯤ ꯑꯉꯝꯕ ꯊꯧꯒꯠꯂꯛꯂꯤ. ꯑꯗꯨꯒ ꯃꯥꯌꯣꯛꯅꯕꯗꯅ ꯊꯥꯗꯣꯏ ꯇꯞꯅ ꯊꯧꯔꯛꯂꯤꯕꯅꯤ. ꯂꯩꯁꯦꯝꯕ ꯒꯥꯔꯤ ꯀꯟꯅ ꯊꯧꯒꯠꯂꯕꯁꯨ ꯑꯔꯨꯕꯒꯤ ꯐꯨꯔꯤꯠ ꯆꯤꯡꯂꯝꯕꯗꯨ ꯇꯣꯛꯊꯣꯛꯂꯒ ꯃꯕꯨꯛꯇ ꯇꯤꯀꯤ ꯇꯤꯀꯤ ꯍꯣꯠꯅꯕ ꯃꯁꯥꯗꯨ ꯈꯔ ꯄꯩꯊꯔꯛꯄꯗ ꯑꯉꯝꯕ ꯊꯧꯒꯠꯂꯛꯂꯤꯕ ꯒꯥꯔꯤꯗꯨ ꯎꯍꯧꯗ꯭ꯔꯦ. ꯀꯦꯁꯣꯖꯤꯠꯅ ꯒꯥꯔꯤ ꯑꯃ ꯂꯥꯛꯑꯦ ꯍꯥꯏꯕꯒ ꯅꯪꯍꯧꯗꯦ. ꯑꯗꯨꯝ ꯊꯣꯝꯖꯤꯟꯈ꯭ꯔꯦ. ꯊꯥꯗꯣꯏ ꯏꯃꯥ ꯍꯩꯔꯝꯂꯒ ꯄꯥꯏꯊꯣꯛꯂꯒ ꯂꯝꯕꯤ ꯅꯥꯀꯜꯗ ꯂꯩꯔꯤꯕ ꯂꯧꯕꯨꯛꯇꯨꯒꯤ ꯂꯧꯔꯤꯗ ꯂꯥꯡꯒꯣꯜ ꯑꯃ ꯂꯩꯔꯤꯕꯗꯨꯗ ꯇꯥꯁꯤꯟꯈ꯭ꯔꯦ. ꯃꯈꯣꯏ ꯑꯍꯨꯝꯗꯣ ꯃꯈꯣꯏꯒꯤ ꯒꯥꯔꯤꯅ ꯃꯤ ꯑꯃ ꯊꯣꯡꯈꯤꯕꯗꯨꯗ ꯅꯤꯁꯥ ꯍꯜꯂꯕ꯭ꯔꯥ ꯈꯪꯗꯦ. ꯀꯤꯕꯅ ꯀꯅꯥꯅꯣ ꯀꯔꯤꯅꯣ ꯌꯦꯡꯂꯨꯒꯦꯗꯤ ꯍꯥꯏꯗꯦ. ꯒꯥꯔꯤ ꯃꯅꯨꯡ ꯑꯗꯨꯗ ꯑꯁꯨꯝ ꯃꯁꯥꯗꯨ ꯊꯛ ꯊꯛ ꯅꯤꯛꯂꯒ ꯂꯩꯔꯤ. ꯒꯥꯔꯤ ꯃꯃꯥꯏꯗꯨꯁꯨ ꯂꯣꯏꯅꯃꯛ ꯀꯥꯏꯔꯤ. ꯀꯦꯁꯣꯖꯤꯠꯁꯨ ꯒꯥꯔꯤ ꯃꯃꯥꯏꯗꯨꯗ ꯌꯩꯁꯤꯟꯈꯤꯕ ꯑꯣꯏꯕꯅ ꯃꯃꯥꯏꯗꯨ ꯏ ꯑꯣꯔꯣ ꯑꯣꯔꯣ ꯆꯦꯟꯊꯔꯛꯏ. ꯂꯩꯁꯦꯝꯕꯁꯨ ꯃꯈꯨꯠꯇꯨ ꯁꯨꯖꯤꯟꯈꯤꯕꯗꯒꯤ ꯇꯦꯛꯂꯕ ꯃꯥꯜꯂꯤ. ꯅꯥꯕꯅ ꯀꯩꯅꯣꯝꯃ ꯇꯧꯈ꯭ꯔꯦ. ꯃꯁꯤꯗ ꯁꯣꯛꯇ꯭ꯔꯤꯕ ꯍꯥꯏꯕꯕꯨ ꯑꯔꯨꯕ ꯈꯛꯇ ꯉꯥꯏꯔꯤ. ꯃꯥꯗꯤ ꯃꯅꯤꯡ ꯁꯤꯠ ꯑꯗꯨꯗꯒ ꯐꯝꯕꯅꯤ. ꯗꯪ ꯂꯥꯎꯅ ꯇꯥꯔꯛꯄꯗꯨꯗ ꯀꯩꯝꯇ ꯇꯥꯍꯧꯗ꯭ꯔꯤ. ꯂꯧꯕꯨꯛꯇ ꯇꯥꯔꯤꯕ ꯊꯥꯗꯣꯏꯗꯤ ꯃꯁꯤ ꯂꯦꯡꯈꯤꯗ꯭ꯔꯤ.
ꯂꯥꯡꯒꯣꯜ ꯑꯗꯨ ꯎꯀꯥꯏ ꯇꯛꯂꯝꯕꯗꯒꯤ ꯊꯝꯂꯝꯕꯅꯤ ꯂꯣꯡꯊꯣꯛꯂꯒꯁꯨ ꯂꯩꯔꯝꯃꯤ ꯅꯥꯀꯜꯗꯅ ꯌꯣꯠꯄꯥꯛ ꯑꯃꯁꯨ ꯂꯩꯔꯤ ꯌꯣꯠꯄꯥꯛꯇꯣ ꯊꯝꯂꯤꯕꯗꯣ ꯃꯐꯝ ꯆꯥꯗꯕꯒꯤ ꯂꯣꯡꯅ ꯇꯨꯈꯤꯕ ꯑꯣꯏꯔꯕ ꯃꯥꯜꯂꯤ ꯃꯌꯥꯗꯨ ꯂꯣꯡꯊꯣꯛꯂꯒ ꯂꯩꯔꯝꯂꯤꯕꯁꯤꯅꯗꯤ ꯑꯔꯨꯕ ꯃꯈꯣꯏꯒꯤ ꯒꯥꯔꯤꯅ ꯃꯤ ꯊꯣꯡꯈꯤꯕꯗꯨꯗ ꯀꯥꯔꯗꯒꯤ ꯉꯥꯏꯍꯥꯛ ꯂꯩꯔꯒ ꯇꯞꯅ ꯃꯤꯔꯛ ꯅꯥꯔꯛ ꯌꯦꯡꯂꯦ ꯍꯥꯏꯔꯒ ꯀꯨꯝꯊꯔꯛꯏ ꯑꯗꯨꯕꯨ ꯂꯝꯕꯤꯁꯤꯗꯗꯤ ꯃꯤ ꯑꯃꯠꯇ ꯂꯩꯕ ꯎꯗꯦ ꯚꯥꯏ ꯂꯝꯕꯤꯁꯤꯗꯗꯤ ꯃꯤ ꯑꯃꯠꯇ ꯂꯩꯇꯦ ꯒꯥꯔꯤ ꯈꯛꯇ ꯂꯩ ꯃꯥꯒꯤ ꯃꯔꯨꯞ ꯑꯅꯤꯗ ꯍꯥꯏꯔꯤ ꯋꯥꯗꯨ ꯇꯥꯕꯗ ꯂꯩꯁꯦꯝꯕ ꯒꯥꯔꯤꯗꯒꯤ ꯃꯈꯨꯠ ꯑꯅꯥꯕꯗꯨꯒ ꯀꯨꯝꯊꯔꯛꯏ ꯀꯦꯁꯣꯖꯤꯠꯁꯨ ꯃꯔꯥꯏꯕꯛ ꯑꯗꯨ ꯄꯥꯏꯔꯒ ꯀꯨꯝꯊꯔꯛꯂꯒ ꯀꯩꯅꯣ ꯑꯩꯅ ꯎꯈꯤꯕꯗꯗꯤ ꯅꯨꯄꯤ ꯃꯧ ꯃꯥꯟꯕꯤ ꯑꯃ ꯎꯈꯤꯅꯤ ꯀꯥꯏ ꯆꯠꯈ꯭ꯔꯕ ꯍꯥꯏꯔꯒ ꯀꯣꯏꯌꯦꯡꯉꯤ ꯎꯔꯦ ꯂꯧꯕꯨꯛꯇ ꯇꯥꯔꯤꯕ ꯅꯨꯄꯤꯗꯣ ꯃꯈꯣꯏ ꯑꯍꯨꯝꯗꯨ ꯂꯧꯕꯨꯛ ꯑꯗꯨꯗ ꯆꯕꯨꯛ ꯆꯕꯨꯛ ꯀꯨꯝꯊꯔꯛꯏ ꯃꯤꯒꯤ ꯂꯧ ꯋꯥꯡꯈꯠꯂꯛꯄꯗ ꯉꯥꯏꯔꯤꯕꯒꯥꯗꯣ ꯂꯣꯏꯅꯃꯛ ꯅꯦꯠꯁꯤꯜꯂꯕꯅꯤ ꯃꯈꯣꯏ ꯑꯍꯨꯝ ꯂꯥꯛꯂꯤꯕꯗꯣ ꯅꯛꯁꯤꯜꯂꯛꯄꯗ ꯎꯔꯤ ꯅꯨꯄꯤꯗꯣ ꯃꯁꯥ ꯐꯥꯎꯗꯣꯛꯂꯒ ꯂꯪꯒꯣꯜꯒꯤ ꯃꯌꯥꯗꯨꯅ ꯌꯨꯡꯂꯒ ꯂꯩꯔꯤꯕꯗꯣ ꯑꯗꯨꯒ ꯃꯈꯨꯠ ꯅꯥꯝꯃ ꯑꯃꯅ ꯌꯣꯠꯄꯥꯛꯀꯤ ꯂꯣꯡꯊꯣꯔꯛꯂꯤꯕ ꯃꯌꯥꯗꯨꯗ ꯇꯥꯁꯤꯜꯂꯛꯄꯗ ꯇꯨꯕꯠ ꯀꯛꯈ꯭ꯔꯕ ꯃꯥꯜꯂꯤ ꯇꯣꯉꯥꯟꯅ ꯇꯥꯔꯒ ꯂꯩꯔꯤꯗꯣ ꯃꯈꯣꯏ ꯑꯍꯨꯝ ꯃꯆꯤꯟ ꯃꯦꯜꯂꯒ ꯉꯥꯏꯍꯥꯛ ꯂꯦꯞꯂꯒ ꯂꯩ ꯀꯦꯁꯣꯖꯤꯠꯅ ꯚꯥꯏ ꯑꯩꯈꯣꯏ ꯀꯃꯥꯏꯅ ꯇꯧꯅꯤ ꯁꯤꯗꯤ ꯅꯨꯄꯤꯁꯤ ꯁꯤꯔꯝꯂꯒꯗꯕ ꯃꯥꯜꯂꯤ ꯃꯥꯒꯤ ꯃꯑꯣꯡꯁꯤ ꯂꯧꯕꯨꯛꯀꯤ ꯑꯅꯩꯕ ꯂꯩꯈꯣꯝ ꯂꯩꯅꯥꯡ ꯑꯗꯨꯅ ꯏꯅ ꯄꯨꯡꯉꯥꯡ ꯉꯥꯡꯈ꯭ꯔꯦ ꯑꯩꯈꯣꯏ ꯖꯦꯜꯗ ꯄꯨꯂꯞ ꯂꯩꯕ ꯇꯥꯔꯤꯕ꯭ꯔꯣ ꯍꯥꯏꯔꯒ ꯄꯥꯈꯠꯅ ꯃꯁꯥꯗꯨ ꯊꯛ ꯊꯛ ꯅꯤꯛꯄ ꯍꯧꯔꯤ ꯂꯩꯁꯦꯝꯕꯅ ꯉꯥꯏꯈꯣ ꯅꯨꯄꯤꯁꯦ ꯌꯨꯡꯂꯤꯕ ꯌꯣꯠ ꯑꯁꯤꯗꯒꯤ ꯁꯠꯇꯣꯛꯁꯤ ꯍꯤꯡꯂꯤꯕꯔ ꯌꯦꯡꯁꯤ ꯍꯤꯡꯂꯝꯂꯒꯗꯤ ꯍꯣꯁꯄꯤꯇꯥꯜꯗ ꯄꯨꯁꯤ ꯍꯥꯏꯗꯅ ꯅꯨꯄꯤ ꯑꯗꯨꯒꯤ ꯃꯁꯥꯗꯣ ꯆꯤꯡꯈꯠꯅꯕ ꯃꯈꯣꯏ ꯑꯍꯨꯝ ꯆꯪꯗꯅ ꯀꯟꯅ ꯆꯤꯡꯂꯤ ꯂꯣꯡꯈꯥꯛ ꯂꯣꯡꯅ ꯂꯧꯕꯨꯛ ꯑꯗꯨꯗ ꯑꯃꯨꯛ ꯇꯥꯁꯤꯜꯂꯤ ꯅꯨꯄꯤꯗꯨꯒꯤ ꯃꯁꯥꯗꯨꯅ ꯃꯈꯣꯏ ꯑꯍꯨꯝꯒꯤ ꯃꯊꯛꯇ ꯇꯥꯁꯤꯜꯂꯛꯂꯤ ꯍꯧꯒꯠꯅꯕ ꯅꯨꯄꯤꯗꯣ ꯑꯃꯨꯛ ꯏꯟꯊꯣꯛꯏ ꯑꯗꯨꯛ ꯌꯥꯝꯅ ꯇꯧꯔꯤꯕꯗꯣ ꯅꯨꯄꯤ ꯑꯗꯨꯗꯤ ꯃꯁꯥꯗꯣ ꯄꯗ꯭ꯔꯥꯛ ꯄꯗ꯭ꯔꯥꯛ ꯇꯥꯏ ꯑꯔꯨꯕꯅ ꯚꯥꯏ ꯁꯤꯗꯤ ꯌꯥꯗ꯭ꯔꯦ ꯂꯣꯏꯅ ꯁꯤꯔꯦꯕ ꯑꯩꯈꯣই ꯀꯃꯥꯏꯅ ꯇꯧꯒꯅꯤ ꯁꯤꯗ ꯍꯥꯏꯔꯒ ꯃꯤ ꯀꯅꯥ ꯀꯅꯥ ꯂꯥꯛꯀꯦꯗꯅ ꯑꯃꯨꯛ ꯌꯦꯡꯂꯒ ꯀꯅꯥꯁꯨ ꯂꯥꯛꯂꯝꯗ꯭ꯔꯕꯗꯨꯗ ꯍꯥꯏꯔꯛꯏ ꯚꯥꯏ ꯑꯩꯈꯣꯏ ꯃꯐꯝꯁꯤ ꯊꯥꯗꯣꯛꯂꯒ ꯁꯤꯜꯍꯧꯔꯁꯤ ꯃꯤ ꯀꯅꯥꯁꯨ ꯎꯗ꯭ꯔꯤꯉꯩꯗ ꯅꯠꯇ꯭ꯔꯕꯗꯤ ꯑꯩꯈꯣꯏ ꯑꯍꯨꯝ ꯖꯦꯜꯗ ꯂꯩꯕ ꯅꯠꯇ꯭ꯔꯒꯅ ꯃꯈꯣꯏ ꯈꯨꯟꯖꯥ ꯃꯌꯥꯝꯅ ꯐꯨꯕꯗ ꯁꯤꯕ ꯂꯩꯁꯦꯝꯕꯅ ꯑꯗꯨꯅ ꯐꯗꯧ ꯃꯥꯜꯂꯤ ꯍꯥꯏꯔꯒ ꯃꯥꯁꯨ ꯃꯤ ꯂꯥꯛꯄ꯭ꯔꯥ ꯍꯥꯏꯗꯅ ꯑꯃꯨꯛ ꯌꯦꯡꯉꯤ ꯑꯃꯗꯁꯨ ꯀꯣꯏꯌꯦꯡ ꯌꯦꯡꯉꯤ ꯑꯔꯨꯕ ꯃꯈꯣꯏ ꯑꯍꯨꯝ ꯇꯤꯟꯅꯕꯗ ꯈꯔ ꯂꯥꯏꯔꯕ ꯃꯆꯥꯅꯤ ꯅꯨꯄꯤꯗꯨꯗ ꯁꯨꯝ ꯌꯦꯡꯂꯛꯄꯗ ꯁꯤꯔꯤꯕ ꯁꯅꯥꯁꯤꯡꯗꯨ ꯎꯕꯗ ꯁꯅꯥꯁꯤꯡꯗꯨ ꯄꯥꯝꯂꯛꯂꯤ ꯀꯦꯁꯣꯖꯤꯠ ꯍꯧꯒꯠꯂꯒ ꯅꯨꯄꯤ ꯑꯗꯨꯒꯤ ꯃꯈꯨꯠ ꯇꯥꯔꯤꯕꯗꯨ ꯑꯃꯨꯛ ꯌꯦꯡ ꯑꯔꯨꯕꯁꯨ ꯀꯦꯁꯣꯖꯤꯠꯀꯤ ꯃꯅꯥꯛꯇ ꯂꯥꯛꯏ ꯎꯔꯤ ꯃꯈꯨꯠꯇꯨꯗꯒꯤ ꯇꯥꯔꯛꯂꯤꯕ ꯃꯥꯜꯂꯤ ꯁꯅꯥꯒꯤ ꯈꯨꯖꯤ ꯊꯥ ꯊꯥ ꯂꯥꯎꯕ ꯑꯃ ꯇꯥꯔꯤꯕꯗꯨ ꯈꯨꯖꯦꯡꯗꯒꯤ ꯈꯔ ꯆꯠꯊꯔꯒ ꯀꯛꯈꯤꯕꯅ ꯁꯅꯥꯒꯤ ꯈꯨꯖꯤ ꯑꯗꯨ ꯈꯨꯠꯇꯨꯗꯒꯤ ꯇꯥꯔꯛꯄꯅꯤ ꯑꯔꯨꯕ ꯁꯅꯥꯒꯤ ꯈꯨꯖꯤ ꯁꯠ ꯂꯧꯈꯠꯂꯒ ꯄꯥꯏꯔꯒ ꯌꯦꯡꯉꯤ ꯑꯗꯨꯒ ꯍꯥꯏꯔꯛꯏ ꯚꯥꯏ ꯁꯤ ꯅꯨꯄꯤꯁꯤꯗꯤ ꯁꯅꯥ ꯌꯥꯝꯅ ꯁꯤꯅꯦ ꯀꯦꯁꯣꯖꯤꯠꯅ ꯅꯪꯗꯤ ꯁꯅꯥꯅꯤ ꯀꯃꯥꯏꯅ ꯈꯪꯂꯤꯕ ꯃꯥꯟꯕ ꯑꯣꯏꯔꯝꯅꯤꯍꯦ ꯅꯠꯇꯦꯍꯦ ꯑꯩꯅ ꯑꯩꯈꯣꯏ ꯃꯥꯗꯔꯒꯤ ꯁꯅꯥꯗꯨ ꯍꯨꯔꯥꯜꯂꯒ ꯃꯃꯥꯡꯗ ꯌꯣꯟꯊꯣꯛꯈꯤꯕꯅꯤ ꯃꯗꯨ ꯁꯅꯥ ꯁꯥꯐꯝꯗ ꯌꯣꯜꯂꯨꯕꯗꯨꯗ ꯈꯪꯕꯅꯤ ꯅꯨꯄꯤꯁꯤꯁꯨ ꯁꯤꯔꯤ ꯑꯩꯈꯣꯏꯅ ꯅꯠꯇ꯭ꯔꯕꯁꯨ ꯊꯦꯡꯅꯕ ꯃꯤꯅ ꯑꯗꯨꯝ ꯂꯧꯈꯤꯗꯧ ꯂꯩꯔꯕꯅꯤ ꯃꯥꯒꯤ ꯁꯅꯥ ꯃꯌꯥꯝꯁꯤ ꯂꯣꯏꯅ ꯂꯧꯊꯣꯛꯍꯧꯔꯁꯤ ꯍꯥꯏꯅꯔꯤꯉꯩꯗ ꯂꯩꯁꯦꯝꯕꯅ ꯚꯥꯏ ꯑꯔꯥꯞꯄꯗ ꯃꯤ ꯂꯥꯛꯄ ꯃꯥꯜꯂꯦ ꯆꯠꯂꯁꯤ ꯂꯥꯛꯑꯣ ꯍꯥꯏꯔꯛꯏ ꯃꯈꯣꯏ ꯑꯍꯨꯝ ꯃꯁꯥꯗꯣ ꯄꯥꯈꯠꯇꯅ ꯂꯧꯕꯨꯛꯇꯒꯤ ꯆꯦꯟꯈꯠꯂꯒ ꯃꯈꯣꯏꯒꯤ ꯒꯥꯔꯤ ꯑꯗꯣ ꯃꯃꯥꯏ ꯀꯥꯏꯕ ꯈꯛꯇꯅꯤ ꯊꯧꯕꯗꯤ ꯌꯥꯔꯤꯕꯅꯤꯅ ꯃꯃꯥꯏ ꯂꯩꯊꯣꯛꯂꯒ ꯀꯟꯅ ꯊꯧꯔꯒ ꯆꯦꯟꯈ꯭ꯔꯦ ꯂꯥꯞꯅ ꯂꯥꯛꯂꯤꯕ ꯅꯤꯄꯥꯗꯨꯅ ꯀꯩꯅꯣꯅꯦꯍꯦ ꯒꯥꯔꯤꯕꯨ ꯑꯁꯨꯛ ꯀꯟꯅ ꯊꯧꯔꯤꯁꯤꯕꯣ ꯃꯄꯥ ꯌꯥꯏꯅꯤ ꯃꯆꯥꯁꯤꯡ ꯑꯁꯤꯗꯤ ꯇꯞꯅ ꯊꯧꯕ ꯍꯩꯇ꯭ꯔꯕ꯭ꯔꯥ ꯈꯪꯗꯦ ꯍꯥꯏꯕꯅꯤ ꯃꯤꯒ ꯊꯦꯡꯖꯤꯜꯂꯨꯔꯕꯗꯤ ꯅꯠꯇꯦꯅꯦ ꯃꯤ ꯊꯦꯡꯂꯨꯗ꯭ꯔꯕꯁꯨ ꯃꯣꯏꯅ ꯀꯗꯥꯏꯗꯅꯣ ꯌꯩꯁꯤꯜꯂꯨꯔꯕꯗꯤ ꯂꯣꯏꯅ ꯁꯤꯔꯅꯤ ꯍꯥꯏꯕꯅꯤ ꯑꯁꯨꯝꯅ ꯍꯥꯏꯔꯒ ꯃꯍꯥꯛꯁꯨ ꯂꯥꯛꯏ ꯈꯔ ꯂꯥꯛꯂꯒ ꯒꯥꯔꯤ ꯃꯆꯥ ꯑꯃ ꯌꯨꯡꯁꯤꯜꯂꯒ ꯂꯩꯔꯤꯕꯗꯨ ꯎꯔꯤ ꯑꯍꯜ ꯑꯗꯣ ꯀꯩꯅꯣꯗ ꯒꯥꯔꯤ ꯃꯆꯥ ꯅꯠꯇ꯭ꯔꯅꯦ ꯁꯤꯗꯤ ꯌꯨꯡꯁꯤꯜꯂꯤꯕꯁꯤꯕꯣ ꯍꯥꯏꯔꯒ ꯆꯠ ꯂꯥꯛꯏ ꯌꯧꯔꯛꯄꯗ ꯑꯣꯏꯔꯝꯂꯤ ꯃꯥꯅ ꯈꯟꯈꯤꯕꯗꯣ ꯍꯧꯖꯤꯛꯇ ꯃꯆꯤꯜꯗ ꯒꯥꯔꯤ ꯀꯟꯅ ꯊꯧꯕꯒꯤ ꯉꯥꯡꯈꯤꯕꯅꯤ ꯃꯁꯥꯗꯣ ꯆꯤꯡꯅꯕ ꯍꯦꯟꯁꯤꯜꯂꯛꯄꯅ ꯃꯐꯝ ꯑꯗꯨꯋꯥꯏꯗ ꯀꯣꯏꯌꯦꯡ ꯌꯦꯡꯕꯗ ꯎꯔꯤ ꯂꯩꯈꯣꯝ ꯂꯩꯅꯥꯡ ꯃꯔꯛꯇ ꯅꯨꯄꯤ ꯑꯃ ꯇꯥꯁꯤꯜꯂꯒ ꯂꯩꯕꯗꯣ ꯑꯍꯜ ꯑꯗꯣ ꯈꯣꯡꯐꯝ ꯍꯟꯗꯣꯛꯏ ꯁꯤꯗ ꯇꯥꯔꯤꯕꯁꯤꯗꯤ ꯀꯅꯥꯅꯣ ꯑꯩꯒꯤ ꯂꯧꯕꯨꯛꯁꯤꯗ ꯃꯌꯥꯝꯅ ꯄꯨꯡꯉꯥꯡ ꯉꯥꯡꯉꯦꯗꯅ ꯑꯩꯒꯤ ꯂꯧꯕꯨꯛ ꯍꯥꯏꯔꯒ ꯆꯦꯟꯊꯔꯛꯏ ꯂꯧꯕꯨꯛꯇ ꯇꯥꯔꯒ ꯂꯩꯔꯤꯕ ꯅꯨꯄꯤ ꯑꯗꯨꯁꯨ ꯀꯅꯥꯅꯣ ꯈꯪꯗ꯭ꯔꯦ ꯂꯩꯈꯣꯝ ꯂꯩꯅꯥꯡ ꯑꯗꯨꯅ ꯂꯣꯏꯅꯃꯛ ꯇꯩꯔꯕꯅꯤꯅ ꯑꯍꯜ ꯑꯗꯨꯅ ꯃꯁꯤꯗꯤ ꯌꯥꯔꯔꯣꯏ ꯑꯩ ꯏꯇꯣꯝꯇꯅꯁꯨ ꯉꯝꯂꯣꯏ ꯑꯩ ꯃꯤ ꯈꯔ ꯀꯧꯔꯨꯗ꯭ꯔꯕꯗꯤ ꯌꯥꯔꯔꯣꯏ ꯍꯥꯏꯔꯒ ꯆꯦꯟꯆꯠ ꯇꯧꯔꯒ ꯂꯥꯛꯏ ꯉꯥꯏꯍꯥꯛꯀꯤ ꯃꯇꯨꯡꯗ ꯃꯍꯥꯛꯅ ꯂꯥꯛꯂꯤꯕꯗꯨ ꯌꯨꯝ ꯇꯥꯕ ꯍꯧꯔꯛꯄꯗꯒꯤ ꯃꯤ ꯇꯥꯅꯕ ꯂꯩꯀꯥꯏ ꯀꯅꯥ ꯂꯩꯕꯒꯤ ꯑꯩꯒꯤ ꯂꯧꯐꯝ ꯑꯁꯤꯗ ꯃꯤ ꯑꯁꯤꯕ ꯑꯃ ꯇꯥꯍꯧꯔꯦ ꯂꯩꯀꯥꯏ ꯍꯥꯏꯗꯅ ꯂꯥꯛꯑꯣ
ꯂꯩꯀꯥꯏꯒꯤ ꯃꯤ ꯈꯔ ꯇꯥꯔꯗꯨꯅ ꯃꯍꯩ ꯃꯍꯩ ꯁꯦꯟꯊꯣꯛꯅꯔꯛꯂꯒ ꯂꯧꯕꯨꯛ ꯇꯝꯅ ꯂꯣꯏꯅꯃꯛ ꯆꯦꯜꯂꯛꯏ ꯃꯤꯁꯤꯡꯗꯣ ꯅꯨꯡꯉꯥꯏꯇꯦ ꯀꯅꯥꯒꯤ ꯃꯆꯥꯕꯨ ꯑꯣꯏꯔꯤꯒꯕ ꯀꯅꯥꯒꯤ ꯅꯨꯄꯤꯒ ꯑꯣꯏꯔꯤꯒꯕ ꯍꯥꯏꯗꯅ ꯍꯥꯏꯔꯒ ꯌꯦꯡꯅꯔꯤ ꯃꯤ ꯃꯔꯛ ꯑꯗꯨꯗ ꯃꯕꯨꯛꯆꯦꯜ ꯁꯦꯡꯗꯕ ꯈꯔꯁꯨ ꯌꯥꯎꯔꯤꯕꯅꯤꯗꯣ ꯐꯝꯊꯥꯁꯟꯅꯔꯒ ꯑꯁꯤꯕ ꯍꯛꯆꯥꯡꯗ ꯁꯤꯔꯤꯕ ꯁꯅꯥ ꯈꯔ ꯂꯧꯊꯣꯛꯂꯒ ꯄꯨꯈꯤꯕꯁꯨ ꯌꯥꯎꯔꯤ ꯑꯁꯣꯝ ꯈꯨꯜ ꯊꯪꯅꯕ ꯐꯥꯎꯕ ꯌꯥꯎꯅ ꯑꯁꯤꯕ ꯃꯤ ꯑꯃ ꯂꯩꯔꯤ ꯍꯥꯏꯗꯨꯅ ꯍꯥꯏꯔꯛꯄꯗꯒꯤ ꯇꯥꯟꯅꯔꯛꯂꯤ ꯄꯥꯎꯗꯨ ꯇꯣꯃꯅ ꯀꯩꯊꯦꯜ ꯊꯣꯛꯂꯨꯕꯗ ꯇꯥꯔꯛꯏ ꯃꯗꯨꯗꯒꯤ ꯃꯥꯒꯤ ꯅꯨꯄꯤꯁꯨ ꯏꯝꯐꯥꯜ ꯕꯖꯥꯔ ꯆꯠꯈꯤꯕꯅꯤ ꯈꯜꯂꯨꯕꯗ ꯃꯁꯥꯗꯨ ꯏꯅꯨꯡ ꯅꯨꯡꯉꯥꯏꯇ꯭ꯔꯤ ꯁꯣꯝꯗꯅ ꯊꯥꯗꯣꯏꯒꯤ ꯃꯅꯦꯝꯗꯣ ꯃꯃꯧ ꯍꯜꯂꯛꯄ ꯁꯨꯝ ꯉꯥꯏꯔꯝꯕꯅꯤ ꯇꯨꯝꯈ꯭ꯔꯕ ꯃꯥꯜꯂꯤ ꯃꯥꯅ ꯍꯧꯒꯠꯂꯛꯄꯗ ꯅꯨꯃꯤꯠ ꯇꯥꯔꯝꯒꯗꯧꯔꯤ ꯑꯗꯨꯕꯨ ꯏꯃꯨꯡꯗꯣ ꯆꯦꯛꯃꯨꯛ ꯂꯥꯎꯗꯕꯗꯨꯗ ꯏꯕꯦꯝꯃ ꯃꯧ ꯊꯥꯗꯣꯏ ꯍꯥꯏꯗꯨꯅ ꯑꯃꯨꯛꯁꯨ ꯀꯧꯔꯤ ꯑꯗꯨꯕꯨ ꯈꯨꯝꯗꯤ ꯈꯨꯝꯂꯛꯇꯦ ꯇꯞꯅ ꯍꯧꯒꯠꯂꯒ ꯃꯪꯒꯣꯜꯗꯒꯤ ꯏꯃꯨꯡꯗ ꯑꯃꯨꯛ ꯆꯪꯂꯒ ꯌꯦꯡꯉꯤ ꯑꯗꯨꯁꯨ ꯃꯇꯣꯝꯇꯅꯤ ꯌꯨꯝꯗ ꯂꯩꯔꯤꯕꯁꯤ ꯃꯃꯧ ꯅꯨꯄꯤ ꯍꯜꯂꯛꯇ꯭ꯔꯤ ꯍꯥꯏꯕ ꯈꯪꯂꯤ ꯊꯣꯡꯒꯥꯜꯂꯣꯝꯗ ꯁꯨꯝ ꯊꯣꯔꯛꯂꯒ ꯂꯦꯞꯂꯒ ꯃꯁꯦꯜꯗ ꯃꯨꯔꯨꯝ ꯁꯣꯜꯂꯤ ꯑꯩꯒꯤ ꯏꯃꯧꯗꯨꯕꯨ ꯀꯨꯏꯃꯟꯈ꯭ꯔꯦꯗ ꯃꯥꯅ ꯆꯠꯂꯤꯕꯁꯦ ꯁꯨꯝ ꯈꯜꯂꯨꯕꯗ ꯃꯤꯄꯥꯏꯔꯛꯂꯤ ꯊꯥꯖ ꯍꯣꯏꯗ ꯆꯠꯂꯨꯔꯒꯦ ꯍꯥꯏꯗꯨꯅ ꯈꯜꯂꯗꯨꯅ ꯈꯔ ꯆꯠꯄ ꯍꯧꯕꯒ ꯅꯨꯄꯤ ꯑꯃ ꯍꯣꯕꯦ ꯆꯦꯜꯂꯛꯂꯤꯕꯗꯨ ꯎꯔꯤ ꯊꯥꯖꯅ ꯏꯅꯦ ꯀꯕꯣꯛꯂꯩ ꯍꯥꯏꯔꯒ ꯆꯦꯟꯁꯤꯜꯂꯛꯏ ꯀꯕꯣꯛꯂꯩꯅ ꯀꯩꯗꯧꯔꯒꯦꯅꯦꯍꯦ ꯅꯪꯅ ꯑꯗꯨ ꯀꯟꯅ ꯆꯦꯜꯂꯛꯂꯤꯕꯗꯨꯕꯣ ꯑꯩꯈꯣꯏ ꯊꯥꯗꯣꯏꯗꯤ ꯀꯗꯥꯏꯗ ꯂꯩꯍꯧꯔꯦ ꯏꯅꯦ ꯊꯥꯗꯣꯏꯗꯣ ꯍꯥꯏꯔꯒ ꯄꯥꯎ ꯇꯝꯃꯤ ꯊꯥꯖꯅ ꯏꯝꯐꯥꯜ ꯕꯖꯥꯔꯗꯒꯤ ꯕꯁ ꯇꯣꯡꯗꯨꯅ ꯍꯜꯂꯛꯄꯗ ꯃꯤ ꯃꯌꯥꯝ ꯑꯣꯝꯁꯤꯟꯅꯔꯒ ꯂꯩꯔꯝꯂꯤꯕꯗꯨ ꯎꯕꯗ ꯕꯁꯇꯣ ꯈꯥꯝꯂꯒ ꯀꯩꯅꯣ ꯍꯥꯏꯗꯨꯅ ꯌꯦꯡꯅꯩ ꯊꯥꯖꯁꯨ ꯃꯌꯥꯝ ꯃꯔꯤ ꯀꯨꯝꯊꯔꯛꯈꯤꯕꯗꯨꯗ ꯀꯩꯗꯧꯕ ꯌꯥꯎꯔꯕꯖꯥꯠꯅꯣ ꯍꯥꯏꯗꯨꯅ ꯌꯦꯡꯂꯨꯕꯗ ꯑꯁꯤꯕ ꯅꯨꯄꯤ ꯑꯃꯒꯤ ꯍꯛꯆꯥꯡ ꯑꯣꯏꯔꯝꯈꯤ ꯊꯥꯖ ꯃꯆꯤꯟ ꯈꯨꯝꯂꯒ ꯀꯅꯥꯕꯨ ꯑꯣꯏꯔꯤꯒꯕ ꯈꯜꯂꯗꯨꯅ ꯑꯁꯨꯝ ꯌꯦꯡꯂꯛꯄꯗ ꯒꯥꯔꯤ ꯃꯆꯥꯗꯣ ꯈꯪꯒꯨꯝ ꯂꯥꯛꯀꯨꯝ ꯇꯧꯏ ꯃꯔꯝꯗꯤ ꯈꯨꯜ ꯑꯗꯨꯗ ꯒꯥꯔꯤ ꯃꯆꯥ ꯊꯧꯕ ꯃꯤꯁꯦ ꯌꯥꯝꯅ ꯂꯩꯕ ꯅꯠꯇꯦ ꯁꯦꯜ パꯏꯕ ꯏꯃꯨꯡ ꯈꯔ ꯈꯛꯇꯃꯛꯅꯤ ꯑꯗꯨꯅ ꯆꯤꯡꯅꯔꯦ ꯁꯤꯔꯤꯕ ꯅꯨꯄꯤ ꯑꯁꯤ ꯊꯥꯗꯣꯏ ꯑꯣꯏꯔꯝꯒꯗ꯭ꯔꯥ ꯍꯥꯏꯗꯅ ꯊꯥꯖ ꯑꯁꯤꯕ ꯅꯨꯄꯤꯗꯨꯒꯤ ꯃꯅꯥꯛꯇ ꯐꯝꯊꯔꯒ ꯌꯦꯡꯁꯤꯜꯂꯨꯕꯗꯗꯤ ꯑꯣꯏꯔꯝꯈꯤꯕꯅꯤ ꯊꯥꯗꯣꯏꯗꯨ ꯄꯥꯎꯗꯨ ꯀꯞꯇꯨꯅ ꯇꯝꯕ ꯂꯣꯏꯔꯛꯄꯗ ꯊꯥꯗꯣꯏꯒꯤ ꯃꯅꯦꯝ ꯀꯕꯣꯛꯂꯩꯗꯤ ꯃꯐꯝ ꯑꯗꯨꯃꯛꯇꯗ ꯒ꯭ꯌꯥꯟ ꯃꯥꯡꯂꯒ ꯍꯥꯏꯊꯈ꯭ꯔꯤ ꯊꯥꯖ ꯃꯅꯦ ꯀꯕꯣꯛꯂꯩꯕꯨ ꯇꯨꯈꯤꯗꯅꯕ ꯍꯥꯏꯗꯅ ꯉꯥꯛꯄꯤꯔꯒ ꯀꯅꯥ ꯂꯩꯕꯒꯦ ꯍꯥꯏꯗꯅ ꯂꯥꯎꯏ ꯃꯌꯥꯝ ꯆꯪꯗꯨꯅ ꯃꯌꯨꯝꯗ ꯄꯨꯁꯤꯜꯂꯛꯂꯤ ꯂꯩꯀꯥꯏ ꯑꯗꯨꯒꯤ ꯃꯤꯌꯥꯝ ꯈꯔ ꯍꯧꯔꯒ ꯇꯣꯃꯅ ꯊꯥꯗꯣꯏꯒꯤ ꯍꯛꯆꯥꯡꯗꯣ ꯂꯧꯔꯨꯔꯤ ꯑꯗꯨꯒ ꯃꯥꯒꯤ ꯅꯨꯄꯥ ꯉꯝꯕꯗꯁꯨ ꯄꯥꯎ ꯄꯤꯅꯕ ꯀꯣꯏꯆꯦꯟ ꯆꯦꯟꯅꯔꯒ ꯄꯤꯈ꯭ꯔꯤ ꯀꯕꯣꯛꯂꯩ ꯃꯌꯥꯝꯅ ꯏꯁꯤꯡ ꯊꯥꯗꯨꯅ ꯂꯥꯛꯅꯔꯕꯁꯨ ꯒ꯭ꯌꯥꯟ ꯂꯥꯛꯇ꯭ꯔꯤ ꯂꯩꯀꯥꯏ ꯃꯤꯌꯥꯝꯗꯨ ꯀꯔꯤꯅꯣ ꯃꯈꯣꯏꯒꯤ ꯏꯃꯨꯡꯒꯤ ꯃꯔꯥꯏꯕꯛ ꯑꯁꯤꯕꯨ ꯍꯥꯏꯗꯨꯅ ꯃꯁꯤꯗ ꯃꯄꯤ ꯇꯥꯅ ꯁꯣꯟꯅꯔꯤ ꯂꯩꯀꯥꯏꯒꯤ ꯅꯨꯄꯥ ꯈꯔ ꯉꯝꯕ ꯍꯜꯂꯛꯄ ꯉꯥꯏꯕ ꯑꯣꯏꯅ ꯃꯈꯣꯏꯒꯤ ꯌꯨꯝ ꯑꯗꯨꯗ ꯄꯨꯟꯅꯔꯒ ꯂꯩꯔꯤ ꯁꯣꯝꯗꯅ ꯃꯈꯣꯏ ꯑꯍꯨꯝ ꯏꯝꯐꯥꯜ ꯇꯝꯅ ꯃꯤ ꯎꯗꯕ ꯃꯈꯩ ꯒꯥꯔꯤ ꯊꯧꯔꯒ ꯍꯜꯂꯛꯏ ꯀꯦꯁꯣꯖꯤꯠꯅ ꯚꯥꯏ ꯒꯥꯔꯤꯁꯦ ꯇꯞꯅ ꯊꯧ ꯑꯃꯨꯛꯀꯁꯨ ꯃꯤ ꯊꯣꯝꯂꯨꯔꯕꯗꯤ ꯂꯩꯁꯦꯝꯃꯅ ꯃꯅꯤꯡꯒꯤ ꯁꯤꯠꯇꯒꯤ ꯈꯪꯂꯧ ꯂꯧꯔꯤ ꯌꯥꯔꯦ ꯇꯨꯃꯤꯟꯅ ꯂꯩꯌꯨ ꯇꯥꯅꯤꯡꯗꯦ ꯋꯥ ꯃꯈꯥ ꯇꯥꯔꯛꯀꯅꯨ ꯉꯁꯤ ꯊꯣꯛꯂꯤꯕ ꯊꯧꯗꯣꯛꯁꯤ ꯑꯩꯈꯣꯏ ꯑꯍꯨꯝ ꯅꯠꯇꯅ ꯀꯅꯥꯗꯁꯨ ꯈꯪꯍꯟꯕ ꯌꯥꯔꯣꯏ ꯍꯦꯛ ꯈꯪꯂꯛꯄꯗ ꯅꯈꯣꯏ ꯑꯅꯤꯒꯤ ꯆꯤꯟꯗꯒꯤꯅꯤ ꯈꯪꯉꯦꯀꯣ ꯑꯩꯅ ꯀꯩꯗꯧꯔꯛꯀꯅꯤ ꯍꯥꯏꯕꯗꯣ ꯑꯩꯈꯣꯏ ꯕꯕꯥꯅꯒ ꯈꯪꯈ꯭ꯔꯕꯗꯤ ꯑꯩ ꯍꯤꯡꯂꯔꯣꯏ ꯒꯥꯔꯤꯁꯦ ꯁꯦꯝꯐꯝꯗ ꯊꯝꯂꯝꯂꯁꯤ ꯍꯪꯂꯛꯂꯕꯁꯨ ꯑꯩꯈꯣꯏ ꯈꯛꯇ ꯑꯦꯛꯁꯤꯗꯦꯟ ꯊꯣꯛꯄꯅꯤ ꯍꯥꯏꯒꯗꯕꯅꯤ ꯅꯆꯤꯜꯁꯤꯡꯗꯣ ꯌꯦꯡꯂꯒ ꯅꯀꯣꯛꯁꯤꯡꯗꯣ ꯈꯜꯂꯒ ꯄꯥꯎꯈꯨꯝ ꯄꯤꯔꯛꯀꯗꯕꯅꯤ ꯒꯥꯔꯤꯁꯦ ꯀꯨꯏꯍꯟꯗꯕꯤꯗ ꯁꯦꯝꯍꯟꯅꯕ ꯍꯥꯏꯔꯝꯁꯤ ꯑꯩꯁꯨ ꯌꯨꯝꯗ ꯑꯗꯨꯝ ꯍꯟꯖꯤꯜꯂꯒꯦ ꯌꯥꯝꯅ ꯁꯣꯛꯄ ꯅꯠꯇꯦ ꯒꯥꯔꯤꯁꯦ ꯃꯆꯨ ꯑꯃꯁꯨ ꯁꯤꯟꯗꯣꯛꯂꯁꯤ ꯅꯠꯇ꯭ꯔꯕꯗꯤ ꯄꯨꯂꯤꯁꯅ ꯒꯥꯔꯤ ꯃꯆꯨꯒ ꯊꯤꯔꯛꯂꯕꯗꯤ ꯑꯩꯈꯣꯏ ꯑꯍꯨꯝꯃꯛ ꯖꯦꯜꯗ ꯂꯩꯒꯅꯤ ꯃꯁꯤ ꯀꯥꯎꯒꯅꯨ ꯑꯔꯨꯕꯗꯤ ꯉꯁꯥꯏꯗꯒꯤ ꯒꯥꯔꯤ ꯊꯧꯔꯤꯕꯗꯣ ꯋꯥ ꯂꯥꯡ ꯃꯆꯦꯠ ꯑꯃꯠꯇ ꯉꯥꯡꯗꯦ ꯑꯗꯨꯝ ꯆꯨꯝꯇ꯭ꯔꯤꯡꯅ ꯒꯥꯔꯤꯗꯣ ꯊꯧꯔꯛꯂꯤꯕꯅꯤ ꯚꯥꯏ ꯁꯦꯝꯐꯝ ꯀꯗꯥꯏꯗ ꯁꯦꯝꯍꯟꯁꯤ ꯍꯥꯏꯕꯅꯣ ꯊꯝꯂꯝꯂꯁꯤ ꯑꯩꯈꯣꯏ ꯂꯥꯏꯟ ꯒꯥꯔꯤꯗ ꯍꯟꯈ꯭ꯔꯁꯤ ꯌꯨꯝꯗ ꯃꯈꯣꯏꯅ ꯂꯩꯔꯤꯕꯗꯨꯒꯤ ꯑꯅꯛꯄ ꯒꯥꯔꯤ ꯁꯦꯝꯐꯝ ꯊꯤꯗꯅ ꯂꯥꯛꯂꯒ ꯂꯩꯔꯝꯕ ꯑꯃꯗ ꯒꯥꯔꯤꯗꯣ ꯊꯧꯖꯤꯜꯂꯝꯂꯒ ꯊꯝꯂꯝꯂꯤ ꯃꯈꯣꯏꯅ ꯂꯥꯏꯟ ꯒꯥꯔꯤ ꯉꯥꯏꯅꯕ ꯊꯣꯛꯂꯛꯄꯗ ꯑꯔꯨꯕ ꯃꯍꯥꯛꯀꯤ ꯈꯪꯒ꯭ꯔꯥꯎꯒꯤ ꯄꯣꯀꯦꯠꯇ ꯃꯥꯔꯨꯕ ꯃꯇꯝꯗ ꯀꯩꯅꯣꯝꯃ ꯌꯥꯎꯏꯅ ꯂꯧꯊꯣꯛꯂꯒ ꯌꯦꯡꯂꯨꯕꯗꯗꯤ ꯌꯥꯎꯔꯝꯂꯤ ꯉꯁꯥꯏ ꯃꯥꯅ ꯄꯨꯔꯛꯈꯤꯕ ꯁꯅꯥꯒꯤ ꯈꯨꯖꯤꯗꯣ ꯂꯧꯊꯣꯛꯂꯒ ꯚꯥꯏ ꯁꯤꯁꯤ ꯌꯦꯡꯉꯨꯅꯤ ꯂꯩꯁꯦꯝꯗ ꯄꯤꯁꯜꯂꯛꯏ ꯂꯩꯁꯦꯝꯕ ꯏꯉꯛꯅ ꯁꯤꯗꯤ ꯀꯥꯏꯗꯒꯤ ꯑꯔꯨꯕꯅ ꯉꯁꯥꯏꯒꯤ ꯅꯨꯄꯤ ꯑꯗꯨꯒꯤ ꯑꯣꯏꯔꯕ ꯃꯥꯜꯂꯤ ꯃꯥꯒꯤ ꯃꯈꯨꯠ ꯑꯀꯛꯄꯗꯨꯒꯤ ꯇꯥꯐꯝꯗ ꯇꯥꯔꯒ ꯂꯩꯔꯝꯂꯤꯕꯅꯤ ꯑꯩꯒ ꯀꯦꯁꯣꯖꯤꯠꯀꯅ ꯈꯨꯜꯂꯛꯄꯅꯤ ꯂꯩꯁꯦꯝꯕꯅ ꯌꯥꯔꯦ ꯃꯗꯨ ꯅꯪ ꯑꯗꯨꯝ ꯄꯥꯏꯁꯤꯜꯂꯣ ꯀꯣꯟꯅ ꯈꯟꯅꯔꯁꯤ ꯑꯔꯨꯕꯅ ꯅꯪꯒꯤ ꯒꯥꯔꯤꯁꯦ ꯁꯦꯝꯕꯗ ꯍꯥꯞꯅꯕ ꯀꯥꯏꯊꯣꯛꯂꯁꯤ ꯑꯁ ꯌꯥꯔꯦꯗ ꯅꯪ ꯑꯗꯨꯝ ꯄꯥꯏꯁꯤꯜꯂꯣ ꯀꯣꯟꯅ ꯄꯩꯁꯥ ꯂꯩꯇ꯭ꯔꯀꯥꯟꯗ ꯈꯟꯅꯔꯁꯤ ꯍꯥꯏꯅ ꯍꯥꯏꯅꯔꯒ ꯊꯣꯛꯂꯛꯄꯅ ꯂꯥꯏꯟ ꯒꯥꯔꯤ ꯑꯃ ꯈꯥꯝꯂꯒ ꯃꯈꯣꯏ ꯑꯍꯨꯝ ꯑꯗꯨꯃꯛ ꯃꯌꯨꯝꯗ ꯂꯥꯛꯂꯤ ꯂꯩꯀꯥꯏꯗꯤ ꯄꯨꯟꯕ ꯅꯠꯇꯦ ꯃꯈꯣꯏ ꯑꯍꯨꯝꯁꯤ
ꯑꯍꯥꯟꯕꯗ ꯀꯦꯁꯣꯖꯤꯠ ꯂꯩꯍꯧꯔꯤ, ꯑꯅꯤꯁꯨꯕꯗ ꯂꯩꯁꯦꯝꯕ ꯂꯩꯍꯧꯔꯤ. ꯑꯔꯣꯏꯕꯗ ꯑꯔꯨꯕ ꯃꯈꯣꯏꯒꯤ ꯂꯩꯀꯥꯏ ꯌꯧꯔꯗꯨꯅ ꯃꯈꯣꯡꯅ ꯂꯩꯔꯛ ꯃꯆꯥ ꯃꯈꯣꯏꯒꯤ ꯃꯌꯨꯝ ꯆꯪꯐꯝ ꯑꯗꯨꯗ ꯒꯥꯔꯤꯗꯒꯤ ꯀꯨꯝꯊꯧꯔꯒ ꯁꯨꯝ ꯂꯥꯛꯏ. ꯃꯇꯝꯗꯨ ꯌꯥꯁꯤꯡꯂꯛꯂꯤ. ꯅꯨꯃꯤꯠ ꯇꯥꯔꯨꯝ ꯇꯥꯔꯨꯝ ꯇꯧꯔꯕꯅꯤ. ꯂꯩꯔꯛꯇꯨꯗꯁꯨ ꯀꯅꯥꯁꯨ ꯆꯠꯄ ꯎꯗꯦ. ꯑꯔꯨꯕ ꯇꯞꯅ ꯃꯅꯤꯡ ꯃꯃꯥꯡ ꯀꯅꯥ ꯆꯠꯂꯤ ꯌꯦꯡꯂꯒ ꯑꯁꯨꯝ ꯂꯥꯛꯏ ꯃꯌꯨꯝ ꯇꯝꯅ. ꯃꯝꯂꯤꯕꯗꯨꯗ ꯂꯥꯞꯇꯛꯅ ꯃꯤ ꯑꯃ ꯂꯥꯛꯂꯤꯕꯗꯣ ꯃꯥꯁꯨ ꯈꯣꯡꯊꯥꯡ ꯃꯈꯣꯜ ꯑꯗꯨ ꯇꯥꯔꯛꯏ. ꯍꯣꯕꯦ ꯍꯣꯕꯦ ꯂꯥꯛꯄ ꯃꯥꯜꯂꯤ ꯃꯈꯣꯟꯗꯣ. ꯑꯔꯨꯕ ꯃꯤ ꯂꯥꯛꯂꯤꯕꯁꯦ ꯂꯩꯔꯛꯁꯦ ꯃꯝꯒ ꯃꯝꯁꯤꯜꯂꯛꯄꯅꯤ. ꯆꯠꯃꯤꯟꯅꯈ꯭ꯔꯒꯦ ꯈꯜꯂꯒ ꯃꯥꯁꯨ ꯆꯠꯂꯤꯕꯗꯣ ꯈꯔ ꯇꯞꯊꯔꯒ ꯆꯠꯂꯤ, ꯌꯧꯁꯤꯜꯂꯛꯄ ꯉꯥꯏꯕ ꯑꯣꯏꯅ. ꯑꯗꯨꯕꯨ ꯇꯨꯡꯗꯒꯤ ꯃꯤꯗꯣ ꯁꯨꯡꯍꯦꯟ ꯍꯦꯟꯒꯠꯂꯛꯇꯦ. ꯑꯗꯨ ꯃꯥꯒꯤ ꯇꯨꯡꯗ ꯈꯔ ꯇꯞꯊꯔꯒ ꯁꯣꯠ ꯂꯥꯛꯏ. ꯑꯁꯨꯝ ꯆꯠꯂꯝꯕꯗꯒꯤ ꯃꯥꯒꯤ ꯃꯅꯥꯀꯣꯡ ꯃꯌꯥꯗ ꯅꯨꯡꯁꯤꯠ ꯎꯔꯨ ꯁꯤꯜꯂꯛꯂꯤꯕ ꯃꯔꯛꯇ ꯑꯉꯥꯡ ꯃꯆꯥ ꯑꯃ ꯀꯞꯄꯒꯤ ꯈꯣꯟꯖꯦꯜ ꯅꯨꯡꯁꯤꯠꯅ ꯄꯨꯔꯛꯄꯒꯨꯝꯅ ꯍꯨꯝꯁꯤꯜꯂꯛꯏ. ꯑꯔꯨꯕ ꯃꯤꯍꯨꯜ ꯁ꯭ꯋꯥꯏ ꯂꯥꯎꯈ꯭ꯔꯤ. ꯀꯥꯏꯗꯒꯤ ꯑꯉꯥꯡꯅ ꯀꯞꯄꯒꯤ ꯃꯈꯣꯜꯅꯣ ꯍꯧꯖꯤꯛꯄꯣ ꯈꯜꯂꯤ. ꯑꯗꯨꯕꯨ ꯑꯉꯥꯡ ꯀꯞꯄꯒꯤ ꯃꯈꯣꯜ ꯑꯗꯣ ꯑꯃꯨꯛꯁꯨ ꯂꯥꯞꯊꯣꯛꯈꯤꯕꯒꯨꯝ ꯆꯠꯈꯤꯕꯗꯨꯗ ꯄꯥꯈꯠꯄꯗꯨ ꯈꯔ ꯐꯔꯛꯂꯤ. ꯃꯅꯤꯡꯗ ꯂꯥꯛꯂꯤꯕ ꯃꯤ ꯑꯗꯨꯁꯨ ꯍꯦꯟꯒꯠꯂꯛꯄ꯭ꯔꯥ ꯁꯨꯡꯍꯦꯟ ꯍꯦꯟꯒꯠꯂꯛꯇꯕꯗꯨꯗ ꯑꯔꯨꯕ ꯆꯞ ꯂꯦꯞꯂꯒ ꯉꯥꯏꯔꯤ. ꯑꯗꯨꯕꯨ ꯇꯨꯡꯗꯒꯤ ꯑꯗꯨꯁꯨ ꯃꯥꯅ ꯍꯦꯛ ꯂꯦꯞꯄꯒ ꯑꯗꯨꯝ ꯆꯞ ꯂꯦꯞꯇꯨꯅ ꯂꯩꯈ꯭ꯔꯦ. ꯈꯖꯤꯛꯇꯒꯤ ꯑꯔꯨꯕ ꯃꯤꯍꯨꯜ ꯆꯣꯡꯕ ꯍꯦꯟꯁꯤꯜꯂꯛꯇꯨꯅ ꯃꯍꯥꯛ ꯃꯐꯝ ꯑꯁꯤꯗꯒꯤ ꯆꯦꯟꯈꯤꯕꯅ ꯐꯔꯒꯅꯤ, ꯃꯁꯤꯗꯤ ꯃꯇꯥ ꯑꯃꯅꯤ ꯈꯜꯂꯗꯨꯅ ꯍꯧ ꯊꯥꯗꯅ ꯀꯟꯅ ꯆꯦꯟꯕ ꯍꯧꯏ. ꯃꯇꯝꯗꯨꯗ ꯇꯨꯡꯗꯒꯤꯗꯨꯁꯨ ꯍꯧ ꯊꯥꯗꯅ ꯀꯟꯅ ꯇꯥꯟꯅꯔꯛꯄꯒꯨꯝꯅ ꯆꯦꯜꯂꯛꯏ. ꯑꯔꯨꯕ ꯀꯤꯕꯅ ꯃꯁꯥꯗꯨ ꯍꯨꯃꯥꯡ ꯀꯥꯡꯕ ꯍꯥꯏꯕꯗꯨ ꯑꯣꯏꯔꯤ. ꯈꯔ ꯀꯟꯅ ꯆꯦꯟꯅꯕ ꯇꯧꯕꯗ ꯃꯅꯤꯡ ꯑꯃꯨꯛꯇꯗꯤ ꯑꯣꯟꯊꯣꯛꯂꯒ ꯌꯦꯡꯒꯦ ꯈꯟꯗꯨꯅ ꯌꯦꯡꯊꯣꯛꯂꯨꯕꯗꯗꯤ ꯀꯅꯥꯁꯨ ꯂꯥꯛꯂꯝꯗ꯭ꯔꯤ. ꯀꯩꯅꯣ, ꯉꯁꯥꯏꯗꯒꯤ ꯂꯩꯔꯛꯁꯤꯗ ꯆꯠꯂꯤꯕꯁꯤ ꯑꯩ ꯈꯛꯇ꯭ꯔꯅꯤ? ꯑꯩꯒꯤ ꯋꯥꯈꯜꯅꯔ ꯉꯁꯥꯏꯗꯒꯤ ꯇꯥꯔꯤꯕ ꯃꯌꯥꯝꯁꯤ ꯍꯥꯏꯗꯨꯅ ꯈꯜꯂꯤꯉꯩ ꯆꯩꯔꯛꯇ ꯃꯥꯒꯤ ꯃꯃꯥꯡ ꯑꯗꯣꯝꯗ ꯑꯉꯥꯡ ꯃꯆꯥ ꯄꯤꯛꯄ, ꯌꯥꯝꯅ ꯄꯤꯛꯄ, ꯄꯨꯛꯅꯨꯡꯗ ꯂꯩꯔꯤꯕ ꯈꯣꯏꯔꯤꯒ ꯌꯥꯎꯕ ꯑꯉꯥꯡ ꯑꯃ ꯀꯞꯂꯒ ꯂꯝꯕꯤꯒꯤ ꯃꯇꯥꯏꯗ ꯂꯩꯔꯤꯕꯗꯣ ꯀꯟꯅ ꯆꯦꯜꯂꯛꯄꯗꯨꯗ ꯃꯥꯒꯤ ꯃꯈꯣꯡꯅ ꯅꯦꯠꯁꯤꯜꯂꯨꯔꯦ. ꯑꯔꯨꯕ ꯈꯪꯄ꯭ꯔꯦꯛ ꯈꯪꯅ ꯏꯃꯥ ꯍꯥꯏꯗꯨꯅ ꯈꯪꯂꯥꯎ ꯂꯥꯎꯔꯒ ꯃꯐꯝ ꯑꯗꯨꯗꯒꯤ ꯑꯃꯨꯛ ꯀꯟꯅ ꯆꯦꯟꯈꯤꯕꯅ ꯃꯈꯣꯏꯒꯤ ꯊꯣꯡꯒꯥꯜꯗ ꯍꯣꯠꯇꯨꯅ ꯆꯦꯟꯁꯤꯜꯂꯛꯄꯗ ꯃꯇꯨꯡꯗ ꯂꯥꯛꯈꯤꯕ ꯃꯤꯗꯨ ꯎꯔꯤ. ꯍꯧꯖꯤꯛꯇꯤ ꯑꯔꯨꯕꯅ ꯃꯨꯁꯤꯟ ꯍꯦꯛ ꯃꯣꯏ ꯂꯩꯈꯣꯝ ꯇꯩꯔꯤꯕ꯭ꯔꯥ ꯀꯔꯤꯅꯣ ꯑꯃꯝꯕꯗꯨꯗ ꯃꯁꯛꯇꯤ ꯎꯗꯦ. ꯅꯤꯄꯤꯔ ꯅꯤꯄꯥꯔ ꯍꯥꯏꯕꯁꯨ ꯈꯪꯗꯦ. ꯃꯗꯨ ꯎꯔꯨꯕꯗꯒꯤ ꯏꯃꯨꯡ ꯑꯗꯣꯝꯗ ꯆꯦꯟꯁꯤꯟꯈ꯭ꯔꯤ. ꯁꯣꯔ ꯃꯄꯤ ꯍꯣꯜꯂꯒ ꯃꯥꯅ ꯆꯦꯟꯁꯤꯜꯂꯛꯄꯗ ꯃꯃꯥꯗ ꯊꯦꯡꯁꯤꯜꯂꯨꯔꯤ. ꯃꯃꯥꯗꯨ ꯅꯨꯃꯤꯗꯥꯡ ꯋꯥꯏꯔꯝꯒꯤ ꯗꯨꯛ ꯊꯥꯡꯃꯩ ꯀꯠꯄ ꯂꯣꯏꯔꯒ ꯃꯐꯤ ꯍꯣꯡꯗ ꯆꯥꯛꯁꯪꯗ ꯆꯪꯂꯨꯕꯅꯤ. ꯃꯥꯒꯤ ꯃꯆꯥꯅꯤꯄꯥꯁꯤ ꯍꯧꯖꯤꯛ ꯐꯥꯎꯕ ꯍꯜꯂꯛꯇꯦ ꯍꯥꯏꯗꯨꯅ ꯃꯣꯔꯣꯝ ꯁꯣꯜꯂꯒ ꯆꯥꯛꯁꯪꯗꯒꯤ ꯊꯣꯛꯂꯛꯄꯗ ꯃꯆꯥꯅꯤꯄꯥꯅ ꯈꯪꯍꯧꯗꯨꯅ ꯆꯦꯟꯁꯤꯜꯂꯛꯂꯒ ꯋꯥꯏꯁꯤꯜꯂꯛꯄꯗꯨꯗ ꯉꯥꯛꯄ ꯉꯝꯍꯧꯗꯨꯅ ꯇꯨꯁꯟꯈ꯭ꯔꯤ. ꯀꯩꯅꯣ ꯏꯕꯨꯡꯉꯣ, ꯅꯪꯅ ꯍꯦꯛ ꯇꯧꯕꯁꯤꯃꯀꯣ ꯃꯊꯣꯡ ꯂꯥꯏ ꯃꯆꯥꯗꯦꯍꯦ. ꯇꯞꯅ ꯆꯪꯉꯛꯄ ꯌꯥꯗ꯭ꯔꯅꯤ ꯅꯪꯕꯣ? ꯏꯃꯥ, ꯁꯣꯔ ꯃꯄꯤ ꯍꯣꯜꯂꯒ ꯃꯃꯥꯕꯨ ꯀꯧꯁꯜꯂꯤ. ꯃꯁꯥꯒꯤ ꯃꯁꯥꯗ ꯐꯛꯂꯤꯕ ꯂꯩꯈꯣꯝ ꯃꯌꯥꯝ ꯑꯗꯨ ꯎꯕꯗ, ꯀꯩꯅꯣ ꯏꯕꯨꯡꯉꯣ, ꯅꯪꯕꯨ ꯂꯧꯕꯨꯛ ꯀꯨꯝꯕꯒ ꯆꯠꯂꯨꯔꯤꯕ꯭ꯔꯣ? ꯂꯩꯈꯣꯝ ꯃꯌꯥꯝ ꯑꯗꯨꯅ ꯀꯥꯏꯗꯒꯤ? ꯑꯔꯨꯕ ꯏꯛ ꯍꯥꯏꯗꯨꯅ ꯇꯧꯔꯒ, ꯏꯃꯥ, ꯍꯣꯏ ꯂꯧꯕꯨꯛꯇ ꯇꯨꯁꯜꯂꯨꯔꯤ. ꯀꯥꯏꯗ ꯂꯕꯣ? ꯂꯩꯁꯦꯝꯕ ꯍꯣꯏꯒꯤ ꯆꯦꯀꯣ ꯂꯩꯕꯗꯣ ꯑꯗꯨꯗ ꯆꯠꯂꯨꯕꯅꯤ. ꯃꯈꯣꯏ ꯂꯧꯕꯨꯛꯇ ꯇꯨꯁꯜꯂꯨꯕꯅꯤ. ꯃꯃꯥꯅ, ꯑꯗꯨꯒ ꯅꯪꯅ ꯑꯗꯨ ꯀꯟꯅ ꯆꯦꯜꯂꯛꯂꯤꯕꯗꯨꯅ ꯀꯔꯤꯒꯤꯅꯣ? ꯏꯃꯥ, ꯑꯁꯤꯗ ꯍꯥꯏꯔꯒ ꯆꯞ ꯂꯦꯞꯈ꯭ꯔꯤ. ꯀꯩꯅꯣ ꯑꯁꯤꯗ ꯍꯥꯏꯕꯗꯤ? ꯑꯔꯨꯕꯅ, ꯀꯩꯝ ꯇꯧꯗꯦ. ꯑꯩꯈꯣꯏ ꯂꯩꯔꯛ ꯆꯪꯂꯛꯄꯗꯣ ꯃꯝꯁꯤꯜꯂꯛꯄꯗꯨꯗ ꯀꯤꯗꯨꯅ ꯆꯦꯜꯂꯛꯄꯅꯤ. ꯃꯃꯥꯗꯨ ꯃꯆꯥꯗ ꯃꯨꯟꯅ ꯉꯥꯏꯍꯥꯛ ꯌꯦꯡꯉꯤ. ꯃꯆꯥꯁꯤ ꯌꯥꯝꯅ ꯀꯤꯒꯟꯗꯕꯅꯤ. ꯅꯤꯁꯥ ꯆꯥꯕꯒꯤ ꯈꯔ ꯁꯥꯎꯅꯤꯡꯕ ꯋꯥꯅꯤ. ꯑꯉꯥꯡ ꯑꯣꯏꯔꯤꯉꯩꯗꯒꯤ ꯃꯤ ꯂꯥꯏ ꯀꯤꯗꯕ ꯑꯉꯥꯡꯅꯤ. ꯃꯥꯅ ꯀꯤꯔꯤꯕꯁꯤ ꯃꯔꯝ ꯂꯩꯔꯝꯒꯅꯤ ꯈꯜꯂꯒ ꯍꯪꯉꯤ. ꯅꯪ ꯀꯔꯤ ꯊꯦꯡꯅꯔꯛꯏ? ꯀꯩ ꯎꯔꯛꯀꯦ ꯂꯩꯔꯛ ꯆꯪꯂꯛꯄꯗ ꯍꯥ? ꯑꯁ ꯏꯃꯥ, ꯀꯩꯝꯇ ꯎꯔꯛꯇꯦꯕꯅꯤ. ꯑꯩ ꯏꯇꯣꯝꯇ ꯂꯥꯛꯄꯗ ꯃꯝꯁꯤꯜꯂꯛꯄꯗ ꯇꯟꯕꯒꯤ ꯆꯦꯜꯂꯛꯄꯅꯤ. ꯑꯣ ꯐꯔꯦ, ꯅꯐꯤꯗꯨ ꯍꯣꯡꯗꯣꯛꯎ, ꯏꯔꯨꯖꯊꯣꯛꯎ ꯂꯥꯎ. ꯂꯩꯈꯣꯝ ꯃꯌꯥꯝꯗꯨ ꯂꯣꯏꯅ ꯀꯪꯁꯤꯟꯈ꯭ꯔꯒꯅꯤ. ꯅꯐꯤꯗꯨ ꯏꯁꯤꯡꯗ ꯇꯤꯡꯁꯟꯒꯦ ꯄꯨꯊꯣꯔꯛꯎ ꯍꯥꯏꯔꯝꯂꯒ ꯃꯃꯥꯗꯨ ꯃꯈꯣꯏꯒꯤ ꯀꯥꯗ ꯆꯪꯈ꯭ꯔꯤ. ꯑꯔꯨꯕꯁꯨ ꯁꯣꯔꯗꯨ ꯇꯞꯅ ꯐꯥꯊꯔꯒ ꯃꯥꯒꯤ ꯀꯥꯗ ꯆꯪꯉꯛꯏ. ꯁꯣꯝꯗꯅ ꯂꯩꯁꯦꯝꯕ ꯃꯄꯥꯗ ꯑꯣꯏꯗꯕ ꯀꯌꯥ ꯍꯥꯏꯁꯤꯜꯂꯤ. ꯕꯕꯥ, ꯒꯥꯔꯤꯗꯨ ꯁꯣꯏꯕꯗꯒꯤ ꯈꯔ ꯌꯩꯁꯤꯜꯂꯨꯔꯤ. ꯑꯗꯨꯗ ꯁꯦꯝꯐꯝꯗ ꯊꯝꯂꯕꯅꯤ. ꯀꯗꯥꯏꯗ? ꯃꯐꯝꯗꯣ ꯍꯥꯏꯌꯨ, ꯑꯩ ꯌꯦꯡꯂꯨꯒꯦ. ꯀꯃꯥꯏꯅ ꯊꯧꯔꯤꯕ ꯒꯥꯔꯤꯅꯣ? ꯅꯪꯅ ꯇꯧꯊꯣꯔꯛꯄ ꯊꯕꯛꯁꯦ ꯖꯨꯒꯣꯠ ꯆꯥꯕ ꯑꯃꯠꯇꯁꯨ ꯇꯧꯔꯛꯇꯦꯅꯦ ꯅꯪꯕꯣ. ꯀꯩꯅꯣ ꯕꯕꯥ, ꯒꯥꯔꯤꯗꯨ ꯁꯣꯏꯕꯗꯒꯤ ꯈꯔ ꯁꯣꯛꯄꯅꯤ. ꯑꯗꯨꯛ ꯌꯥꯝꯅ ꯉꯥꯡꯉꯤꯕꯗꯨꯕꯣ? ꯒꯥꯔꯤ ꯁꯦꯝꯐꯝ ꯂꯩꯔꯤꯕꯁꯤ ꯀꯅꯥꯝꯇ ꯁꯣꯏꯅꯗ꯭ꯔꯕꯗꯤ ꯂꯩꯔꯝꯈꯤꯒꯗ꯭ꯔꯣ? ꯑꯩ ꯁꯤꯕ ꯐꯥꯎꯗꯤ ꯁꯤꯍꯧꯗ꯭ꯔꯦꯗꯅ. ꯃꯔꯨ ꯑꯣꯏꯔꯤꯕꯗꯤ ꯑꯩꯁꯦ ꯅꯠꯇ꯭ꯔꯣ?
Mapado masagi mataudu ubada wa makha taningri munne yengai. Makhutuda pomlibaduda kemta taudrabara haidan hangli. Taudi. Yaisin thibagi khara senya khollaibagi pombagi oirini. Yanida asidi karisu tauroi. Hairam laga magi kada sankri. Mapa masana sankhibadu yengduna lehawi. Ngai hak leibaga mama su soisti ama satlubani. Halak laga laishemagi kada sangak laga ngang ba yaba makai ngangnam laga thokri. Ashomna na ke sojit mamaga mabuka na maraibag ado kamaina tauribano nisaga sa siluraga ngausinabani na anido paraga ngang badada madi manakong melaga khangi. Khanglaw larai. Yare taningdre. Shugli basi hidaga hapigidi haidine. Sum chagat chagat ngang laga laini. Yare thokra chalo. Ay ngi hakte tumina pothawi. Mabuk na sangsilag laga kupak na thagi tawi. Hay, kumsigi maraigi masa. Naramsat to na nin tauribado. Nang bo ay koy na ngang bada karitagi. Namasi na nga say satokino. Mangnungay di hay ba natra. Nang nanam na natsat karaga suklag halai. Ado di wado sum na tap na ngang ba yadro ha. Nang mga iriya na isu sauraga nungay raga ni kalu ba nabok ay say. Nang ikan ba da siba na handaw ri. Nang bugyan si karang kanda tado ino ha. Ade lay na ba si jugot saba amata tawda ba ginatro. Ay nangangay ba siya. Yesosit mabok to kara intok laga. Yari abok saloso. Ay kok siya amasi. Tuminang ihakta lagi salo. Mamadi masagi masakto ubada. Chawning mo na mapita raga kangri. Parap set kaga hidak lauraga amuk taybiram laga. Makoy sukada dagi tokri. Ashwam dana aruba magi kadu da asum hipling ayda. Mapalong gi faklang da. Kanano khangdi murum solaga layri bato. Kanano gumidang sida. Yena kada layri basibo. Karino mana ngangi basina hairaga. Manakong napsilaga tada bakoni. Murum adum soli. Ay sanagi kusido piro. Kusido aygi ima ipagi aroiba kudoni. Nungtigi sanagi kusido yengseraga. Ngasi pawala kibani. Aygi sanagi kusido piyo. Haidana hanjan hairi. Adu tap na murum suwan mana. Marola do mahik singna aruba na loksin mangamdri. Manakong nap nagatari ngayda. Yana khadu dagi apik pa anga nga mana kapugum na. Hanga haidana kablak paduda. Kang pre kang. Ima haidana lauraga. Paglang na naplamado. Fansong tuklaga layri ngayda. Mama na saksara sila o haidana. Amuk kaurak paduda. Mihol sen katlaga layri mangonda di. Hena kang bahay bado oi kituna. Ima haidana kang laulawari. Mama do sen silay. Ibungo, kayo ragi na nang bo. Kayo gino aduk ka na lauri ba di? Hihiba na wangang mafawang ang kiri. Tali. Ima, yan nakada, angang kapi. Kanano nga musulay. Wado tao na mamado. Kagit hong naudo dagi yan nakada kanalay gi hay ni yengi. Uri, hawdong amubi amalay di ba to? Ibungo, angang natin he. Hawdong ni niya. Hairaga, 통나우도 론 실람라가 마사기 만학다 상실라가 라오 삭사루라시 나티 낭부가 이도르기 하이바니다 와칼다 밥나 방사다 사갈라가 꼬이라우 라우리바도보 응하우도 이래 까이노 따우리니 마시보 라오 삭사루라시 하이드나 마사기 가드득이 톨라이 아루바디 마마나 혹동니 하이라바수 끼키바 생각키바 미훌라드디 한타락드리반 아쉬움나 마학나 삭상다 쌍락바다 Mama na tiraga tamlamba makhoy gi sakto hawdong amubi amana saraga lairambada ubada amuka su ima haidana kanna lauthokri ibungo kaidorage menangbo ima hawdong na saksa thokri tu hairamnaga makudo til mama su yengmakpada uri haini he masigi hawdong yana khadale hawbisine kamaina saksang aside lairamlibano hai si haidana daptawi adubu hawdong amubi aduna makoyna taanbaduda kiilawna kamakbada mamana adu aida laiba pot amana tapairaga langsinbada hawdong amubido senthokri maning thong adomda haima aidi maning thong selolamdredana ibungo sigi sakse sarurano se imagi pokhama sida oina chaminarasi ima aikhoiba badi kaino mita halaktoino mama masagi wahangdo ingangangna masadi yengaga kaino ibungo Nangbo napa halakani pao tabada kaidawugi halaino khangdi adu wada dana haikiba laikiba nangna mahak laitaba na hena nungay haikiba dainya aduga ngasina kaidoraba ha
ꯑꯁ ꯏꯃꯥ ꯀꯦꯝꯇ ꯅꯠꯇꯦ ꯁꯤ ꯁꯨꯝ ꯍꯪꯕ ꯌꯥꯗ꯭ꯔꯣ ꯍꯟꯗꯛꯇꯤ ꯑꯩꯈꯣꯏ ꯕꯥꯗꯣ ꯌꯨꯝꯗ ꯃꯇꯝ ꯈꯔ ꯂꯩꯁꯤ ꯁꯨꯇꯤ ꯈꯔ ꯁꯥꯡꯅ ꯂꯧꯔꯛꯑꯣ ꯍꯥꯏꯕꯤꯌꯨ ꯏꯕꯨꯡꯉꯣ ꯅꯄꯥꯗꯣ ꯁꯨꯇꯤ ꯂꯧꯕ ꯌꯥꯔꯣꯏ ꯍꯧꯖꯤꯛ ꯃꯣꯔꯦꯗ ꯏꯔꯥꯡ ꯌꯥꯝꯅ ꯊꯣꯛꯂꯤ ꯃꯩꯇꯩꯒꯤ ꯗꯨꯀꯥꯟ ꯃꯩ ꯊꯥꯕꯒꯤ ꯏꯔꯥꯡ ꯂꯩꯕꯅꯤꯅ ꯁꯨꯇꯤ ꯂꯧꯕ ꯌꯥꯔꯣꯏꯅꯦ ꯇꯧꯔꯤꯕ ꯊꯕꯛ ꯑꯗꯨꯅ ꯑꯆꯧꯕ ꯑꯣꯏꯔꯕꯗꯤ ꯐꯕ ꯃꯆꯥꯅꯤꯅ ꯑꯗꯨꯝ ꯏꯔꯥꯡ ꯂꯩꯔꯕꯁꯨ ꯆꯦꯟꯕ ꯌꯥꯔꯣꯏ ꯂꯩꯕ ꯇꯥꯕꯅꯤ ꯍꯥꯏꯔꯒꯕꯨꯗꯤ ꯌꯦꯡꯒꯦ ꯃꯃꯥ ꯃꯆꯥꯗꯨ ꯆꯥꯛ ꯆꯥꯊꯣꯛꯃꯤꯟꯅꯔꯦ ꯑꯁꯣꯝꯗꯅ ꯑꯃꯨꯛ ꯀꯦꯁꯣꯖꯤꯠ ꯃꯥꯒꯤ ꯀꯥꯗ ꯁꯨꯝ ꯂꯩꯔꯝꯕꯅꯤ ꯃꯥꯒꯤ ꯀꯦꯃꯦꯔꯥꯗꯨ ꯅꯤꯡꯁꯤꯡꯂꯛꯇꯨꯅ ꯂꯧꯊꯣꯛꯂꯒ ꯌꯦꯡꯉꯤ ꯉꯁꯥꯏ ꯀꯥꯞꯈꯤꯕ ꯐꯣꯇꯣꯗꯨ ꯁꯨꯝ ꯌꯦꯡꯉꯤ ꯑꯁꯪꯕ ꯂꯧꯕꯨꯛꯀꯤ ꯐꯖꯕꯗꯣ ꯁꯨꯝ ꯌꯦꯡꯂꯤ ꯃꯊꯪ ꯁꯨꯝ ꯌꯦꯡꯂꯛꯄꯗ ꯃꯍꯥꯛꯅ ꯂꯩꯁꯦꯝꯕꯒꯤ ꯐꯣꯇꯣ ꯀꯥꯞꯈꯤꯕꯗꯨ ꯌꯧꯁꯤꯜꯂꯛꯄꯗ ꯈꯪꯄ꯭ꯔꯦꯛ ꯈꯪꯅ ꯀꯦꯃꯦꯔꯥꯗꯨ ꯂꯥꯛꯇꯅ ꯂꯪꯊꯣꯛꯏ ꯎꯔꯦ ꯐꯣꯇꯣꯗꯨꯗ ꯂꯩꯁꯦꯝꯕꯒꯤ ꯃꯔꯦꯡ ꯌꯨꯝꯗ ꯃꯈꯨꯠ ꯃꯈꯛ ꯑꯃꯅ ꯄꯥꯏꯔꯒ ꯂꯩꯔꯤꯕꯗꯨ ꯂꯦꯡꯕꯒꯨꯝꯅꯁꯨ ꯇꯧꯏ ꯀꯦꯁꯣꯖꯤꯠꯅ ꯀꯩꯅꯣ ꯍꯧꯖꯤꯛꯀꯤꯗꯨꯗꯤ ꯑꯩꯅ ꯉꯁꯥꯏ ꯀꯥꯞꯄꯗꯗꯤ ꯀꯅꯥꯁꯨ ꯀꯔꯤꯁꯨ ꯂꯥꯛꯈꯤꯗꯦ ꯀꯥꯏꯗꯩ ꯈꯨꯠꯅꯣ ꯂꯩꯁꯦꯝꯕꯒꯤ ꯂꯦꯡꯖꯨꯝꯗ ꯄꯥꯏꯔꯤꯕꯗꯣ ꯈꯜꯂꯒ ꯀꯦꯃꯦꯔꯥꯗꯨꯗ ꯑꯃꯨꯛ ꯌꯦꯡꯊꯩ ꯃꯇꯝꯗꯨꯗꯗꯤ ꯎꯔꯦ ꯐꯣꯇꯣꯗꯨꯗ ꯂꯩꯁꯦꯝꯕ ꯀꯥꯔꯗ ꯉꯥꯊꯔꯒ ꯂꯦꯞꯄꯤ ꯃꯗꯨꯗ ꯀꯔꯤꯁꯨ ꯌꯥꯎꯔꯝꯗ꯭ꯔꯤ ꯈꯨꯠꯁꯨ ꯌꯥꯎꯔꯝꯗ꯭ꯔꯤ ꯃꯇꯣꯝꯇ ꯑꯣꯏꯔꯝ ꯀꯦꯁꯣꯖꯤꯠ ꯆꯪꯁꯤꯜꯂꯒ ꯀꯦꯃꯦꯔꯥꯗꯨ ꯂꯧꯈꯠꯂꯤ ꯂꯦꯞꯇꯣꯞ ꯄꯨꯊꯣꯛꯂꯒ ꯂꯩꯁꯦꯝꯕꯅ ꯃꯍꯥꯛꯀꯤ ꯐꯣꯇꯣꯗꯨ ꯃꯦꯜꯗ ꯊꯥꯈ꯭ꯔꯤ ꯂꯩꯁꯦꯝꯕ ꯃꯈꯨꯠ ꯑꯅꯥꯕꯗꯨꯒ ꯂꯦꯞꯇꯣꯞꯇ ꯐꯤꯂꯝ ꯑꯃ ꯁꯨꯝ ꯌꯦꯡꯂꯒ ꯆꯥꯛ ꯉꯥꯏꯔꯝꯕꯅꯤ ꯃꯦꯜ ꯂꯥꯛꯄꯒꯤ ꯃꯈꯣꯜ ꯑꯗꯨꯗ ꯐꯠ ꯆꯪꯂꯒ ꯌꯦꯡꯉꯤ ꯑꯗꯨꯕꯨ ꯈꯔ ꯇꯞꯄꯅ ꯂꯣꯗꯤꯡ ꯇꯧꯔꯒ ꯂꯩꯈ꯭ꯔꯤ ꯃꯤꯀꯨꯞ ꯈꯔꯒꯤ ꯃꯇꯨꯡꯗ ꯐꯣꯇꯣꯗꯨ ꯂꯦꯞꯇꯣꯞ ꯑꯗꯨꯗ ꯊꯣꯛꯂꯛꯏ ꯉꯁꯥꯏ ꯀꯦꯁꯣꯖꯤꯠꯅ ꯀꯥꯞꯄꯤꯈꯤꯕ ꯐꯣꯇꯣ ꯑꯗꯨꯅꯤ ꯌꯦꯡꯁꯤꯜꯂꯨꯕꯗ ꯎꯔꯛꯂꯤ ꯃꯥꯁꯨ ꯃꯥꯒꯤ ꯂꯦꯡꯖꯨꯝꯗ ꯃꯈꯨꯠ ꯃꯀꯛ ꯑꯃꯅ ꯄꯥꯏꯔꯒ ꯂꯩꯔꯤꯕꯗꯣ ꯂꯩꯁꯦꯝꯕ ꯈꯪꯄ꯭ꯔꯦꯛ ꯈꯪꯅ ꯂꯦꯞꯇꯣꯞꯇ ꯐꯠ ꯃꯃꯥꯏ ꯍꯥꯏꯊꯔꯒ ꯊꯝꯃꯤ ꯇꯟꯖꯥꯗꯨꯗ ꯃꯥꯒꯤ ꯀꯥꯒꯤ ꯊꯣꯡꯅꯥꯎꯗꯨꯗ ꯀꯔꯤꯒꯨꯝꯕ ꯑꯃꯅ ꯀꯦꯡ ꯀꯦꯡ ꯂꯥꯎꯅ ꯌꯩꯔꯛꯄꯒꯨꯝꯅ ꯇꯥꯔꯛꯄꯗꯨꯗꯒꯤ ꯌꯦꯡꯊꯣꯛꯂꯨꯕꯗ ꯎꯔꯤ ꯍꯧꯖꯤꯛꯇ ꯃꯥꯒꯤ ꯐꯣꯇꯣꯗ ꯎꯈꯤꯕ ꯃꯈꯨꯠ ꯃꯀꯛ ꯑꯗꯨ ꯊꯣꯡꯅꯥꯎ ꯑꯗꯨꯗ ꯌꯥꯜꯂꯒ ꯂꯩꯔꯤꯕꯗꯣ ꯂꯩꯁꯦꯝꯕ ꯃꯃꯤꯠ ꯃꯅꯥ ꯆꯐꯨꯃꯨꯛ ꯂꯥꯎꯊꯣꯛꯂꯒ ꯏꯃꯥ ꯍꯥꯏꯗꯨꯅ ꯈꯪꯂꯥꯎ ꯂꯥꯎꯔꯒ ꯃꯥꯒꯤ ꯀꯥꯗꯒꯤ ꯆꯦꯟꯊꯣꯛꯈ꯭ꯔꯤ ꯃꯥꯅ ꯂꯥꯎꯔꯒ ꯆꯦꯟꯊꯣꯔꯛꯄꯗꯨꯗ ꯏꯁꯇꯤꯌꯥꯔꯗꯨꯗ ꯑꯃꯨꯛ ꯇꯨꯁꯤꯜꯂꯒ ꯑꯣꯟꯊꯔꯛꯄꯗ ꯃꯈꯨꯠ ꯑꯅꯥꯕꯗꯨ ꯑꯃꯨꯛꯀ ꯍꯦꯟꯅ ꯌꯩꯁꯤꯟꯈꯤꯕꯅ ꯆꯩꯅꯥꯗꯨ ꯍꯦꯟꯁꯤꯜꯂꯛꯂꯤ ꯃꯥꯒꯤ ꯃꯈꯣꯜ ꯇꯥꯈꯤꯕꯗ ꯃꯃꯥꯗꯨ ꯆꯥꯛ ꯊꯣꯡꯂꯤꯕꯗꯨꯗꯒꯤ ꯂꯪꯊꯣꯛꯂꯝꯂꯒ ꯈꯣꯟꯖꯦꯜ ꯑꯗꯨꯅ ꯇꯥꯔꯤꯕ ꯃꯥꯏꯀꯩ ꯑꯗꯣꯝꯗ ꯆꯠꯂꯒ ꯂꯥꯛꯂꯤ ꯏꯆꯥ ꯊꯣꯏꯕ ꯀꯩꯗꯧꯔꯒꯦ ꯍꯥꯏꯗꯨꯅ ꯆꯦꯟꯁꯤꯜꯂꯛꯄꯗ ꯃꯆꯥꯗꯤ ꯂꯩꯃꯥꯏꯗ ꯁꯨꯒꯠꯂꯒ ꯃꯈꯨꯠꯇꯨ ꯄꯥꯏꯁꯤꯜꯂꯒ ꯐꯝꯃꯒ ꯂꯩꯔꯝꯃꯤ ꯃꯄꯥꯁꯨ ꯀꯅꯥꯅꯣ ꯂꯥꯎꯈꯤꯕꯗꯣ ꯍꯥꯏꯗꯨꯅ ꯆꯦꯟꯁꯤꯜꯂꯛꯄꯅꯤ ꯎꯔꯦ ꯃꯆꯥꯅ ꯂꯩꯔꯝꯂꯤꯕ ꯃꯇꯧꯗꯣ ꯃꯄꯥꯁꯨ ꯏꯄꯥ ꯄꯥꯈꯠꯅ ꯑꯇꯣꯟꯕ ꯀꯩꯗꯧꯔꯦ ꯅꯪꯗꯤ ꯐꯖꯅ ꯀꯨꯝꯊꯔꯛꯄ ꯍꯩꯇ꯭ꯔꯣ ꯅꯈꯨꯠ ꯑꯅꯥꯕꯗꯣ ꯑꯃꯨꯛ ꯌꯩꯁꯤꯟꯈ꯭ꯔꯕ꯭ꯔꯥ ꯃꯃꯥꯅ ꯃꯣꯏ ꯃꯄꯥ ꯑꯉꯥꯡꯁꯤ ꯑꯃꯨꯛ ꯑꯅꯥꯕꯁꯤꯗꯤ ꯌꯩꯁꯤꯟꯈ꯭ꯔꯕ ꯃꯥꯜꯂꯤ ꯗꯣꯛꯇꯔꯗ ꯑꯃꯨꯛꯇ ꯆꯠꯁꯤ ꯉꯥꯡꯂꯒ ꯂꯩꯔꯅꯨ ꯁꯤ ꯑꯃꯨꯛꯇ ꯆꯤꯡꯈꯠꯁꯤ ꯆꯤꯡꯈꯠꯂꯒ ꯒꯥꯔꯤꯗ ꯍꯥꯞꯂꯒ ꯗꯣꯛꯇꯔꯗ ꯆꯠꯈ꯭ꯔꯤ ꯑꯁꯣꯝꯗꯅ ꯑꯔꯨꯕ ꯃꯁꯥꯗꯨ ꯏꯍꯩ ꯍꯩꯅꯗꯕ ꯑꯃ ꯐꯥꯎꯅ ꯇꯨꯝꯊꯅꯕ ꯍꯣꯠꯅꯩ ꯑꯗꯨꯕꯨ ꯇꯨꯝꯊꯧ ꯌꯥꯗ꯭ꯔꯦ ꯂꯩꯁꯦꯝꯕꯅ ꯃꯥꯒꯤ ꯕꯥꯔꯗꯦꯗ ꯄꯤꯔꯛꯈꯤꯕ ꯑꯥꯏꯄꯣꯠꯇꯣ ꯏꯁꯩ ꯇꯥꯔꯒ ꯇꯨꯝꯊꯅꯕ ꯍꯣꯠꯅꯕꯗꯒꯤ ꯑꯗꯨꯝ ꯇꯨꯝꯊꯈ꯭ꯔꯤ ꯀꯦꯁꯣꯖꯤꯠ ꯆꯥꯛ ꯇꯣꯛꯂꯒ ꯃꯥꯁꯨ ꯁꯨꯝ ꯂꯩꯁꯦꯝꯕꯅ ꯀꯔꯤ ꯍꯥꯏꯔꯛꯄ ꯍꯥꯏꯗꯅ ꯂꯦꯞꯇꯣꯞꯇꯣ ꯍꯥꯡꯗꯣꯛꯂꯒ ꯂꯩ ꯃꯥꯁꯨ ꯐꯣꯇꯣꯗ ꯌꯦꯡꯕꯗ ꯈꯨꯠ ꯃꯀꯛ ꯑꯃ ꯂꯦꯡꯖꯨꯝꯗ ꯄꯥꯏꯔꯤꯕꯗꯨ ꯎꯗꯦ ꯍꯥꯏꯕ ꯌꯥꯝꯅ ꯈꯪꯅꯤꯡꯅ ꯉꯥꯏꯔꯤꯕꯅꯤ ꯀꯣꯏꯁꯤꯜꯂꯛꯄꯗ ꯑꯁ ꯇꯨꯝꯃꯒꯦꯗ ꯀꯨꯏꯃꯟꯈ꯭ꯔꯦ ꯀꯩꯗꯧꯔꯕꯅꯣ ꯈꯪꯗꯦ ꯈꯜꯂꯒ ꯐꯃꯨꯡꯗ ꯆꯣꯡꯁꯤꯜꯂꯛꯏ ꯕ꯭ꯂꯥꯡꯀꯦꯠꯇꯣ ꯁꯠ ꯆꯤꯡꯈꯠꯂꯤ ꯑꯗꯨꯒ ꯇꯨꯝꯊꯅꯕ ꯍꯣꯠꯅꯩ ꯃꯇꯝꯗꯨꯗ ꯃꯥꯒꯤ ꯕ꯭ꯂꯥꯡꯀꯦꯠ ꯃꯅꯨꯡꯗ ꯀꯔꯤꯒꯨꯝꯕ ꯑꯃ ꯃꯔꯦꯡ ꯂꯦꯡꯂꯛꯄꯗꯨ ꯀꯔꯤꯅꯣ ꯍꯥꯏꯗꯅ ꯃꯈꯣꯡꯗꯨꯅ ꯁꯨꯝ ꯃꯥꯔꯒ ꯌꯦꯡꯉꯤ ꯑꯗꯨꯕꯨ ꯀꯔꯤꯁꯨ ꯊꯦꯡꯅꯗꯦ ꯀꯩꯅꯣ ꯍꯧꯖꯤꯛꯀꯤꯗꯨꯅ ꯈꯜꯂꯒ ꯃꯥꯒꯤ ꯕ꯭ꯂꯥꯡꯀꯦꯠꯇꯣ ꯁꯠ ꯍꯥꯏꯗꯣꯛꯂꯨꯕꯗ ꯎꯔꯤ ꯂꯩꯁꯦꯝꯕꯒꯤ ꯂꯦꯡꯖꯨꯝꯗ ꯄꯥꯏꯔꯝꯕ ꯈꯨꯠ ꯃꯀꯛꯇꯣ ꯃꯗꯨꯗꯒꯤ ꯀꯦꯁꯣꯖꯤꯠ ꯈꯪꯄ꯭ꯔꯦꯛ ꯈꯪꯅ ꯂꯥꯎꯔꯒ ꯐꯃꯨꯡꯗꯒꯤ ꯐꯟ ꯆꯣꯡꯊꯕꯗ ꯃꯈꯥꯗ ꯗꯨꯞ ꯂꯥꯎꯅ ꯇꯥꯁꯤꯜꯂꯤ ꯑꯃꯔꯣꯝꯗ ꯑꯃꯨꯛ ꯑꯔꯨꯕ ꯏꯃꯝ ꯃꯝꯕ ꯂꯝꯕꯤ ꯑꯃꯗ ꯑꯁꯨꯝ ꯃꯇꯣꯝꯗ ꯆꯠꯂꯤ ꯁꯨꯝ ꯆꯠꯂꯕꯁꯨ ꯄꯟꯊꯨꯡꯐꯝ ꯑꯗꯨꯗꯤ ꯁꯨꯡꯌꯧ ꯍꯦꯛ ꯌꯧꯗꯦ ꯋꯥꯃꯜꯂꯛꯇꯅ ꯎꯈꯣꯡ ꯑꯃꯗ ꯉꯥꯊꯔꯒ ꯉꯥꯏꯍꯥꯛ ꯑꯃꯨꯛ ꯐꯝꯃꯤ ꯁꯨꯝ ꯐꯝꯕꯗꯒꯤ ꯃꯍꯥꯛ ꯌꯥꯝ ꯅꯨꯡꯉꯥꯏꯅ ꯎꯈꯣꯡꯗꯨꯗ ꯇꯨꯝꯊꯈ꯭ꯔꯕ ꯑꯣꯏꯔꯤ ꯃꯥꯅ ꯇꯨꯝꯂꯤꯕ ꯎꯈꯣꯡ ꯑꯗꯨꯒꯤ ꯃꯔꯨꯝꯗꯒꯤ ꯈꯨꯠ ꯑꯀꯛꯄꯗꯨ ꯊꯣꯛꯂꯛꯏ ꯈꯨꯠꯇꯨꯒꯤ ꯃꯇꯨꯡꯗꯒꯤ ꯑꯄꯤꯛꯄ ꯑꯉꯥꯡ ꯑꯃꯁꯨ ꯂꯣꯡꯊꯣꯛꯂꯒ ꯁꯟ ꯁꯥꯔꯒ ꯂꯥꯛꯏ ꯑꯉꯥꯡ ꯑꯗꯨꯒꯤ ꯃꯇꯨꯡꯗꯁꯨ ꯂꯥꯛꯏ ꯅꯨꯄꯤ ꯑꯃ
Masa padrak makut na masu yaudi. Mang thanglaga lagiba khut makak aduna arubagi masada fansong silaklaga masin mention kri. Adudagi anganga pikpaduna amuk haudong ani khatnabada khongba dugumna kapli. Tongdagi nupi aduna amuk aigi sanagi khusi pirao aigi sanagi khusi pirao haidana husingda kakraba makudu tingthoklaga hairakpaduda manglandudagi mikap khangtok thoklai. Ningsha sur thabe holaga kari mangno kaide amangno kaidagi khut makakno aduga kadaidagi nipino sum khallobada ningsingakli makhoina ngasai nipi ama garina thomtatlambado amuksu ningsingai nipidugi sanagi khusido kiyabana masado kainom tawkri aruba pakhat mandana matomta gyan manglaga adum phamung maduda lekthakri arubagi mamana masagi kada sanglaga yengbada masado tumliboi khalladuna masigi angangse blanket se phajana singkhalaga tumdemni hairaga sembiraga masu amuk thokri ashomnuna doctor da lai sema yangalama matungda mayumda halakpagi lambida gari do mapana thauri maning sittana mama tongi mamang sittana mapaga thangna ma tongi mamana ibungo nanga sai doctor na hairakpado kaugonu ko sahisu sudribanina nakhoina mafam maram khangdana gari thauba hai khangde haiti khangde lamsanga thauraga sali madu tauba yade ko gari do accident thoklore hairabadi anabadu phasena yemthoknabasu haidokte kianda taude hek tamak mahaiba noi ko afaba oiroi sokpudi layenglaga yai noina mi thomlurabadi noida nattana namana pa oiba aikoi su sahi sudriba masada gari pisali aidana mina gari ngangna khini mina gari haina khini natti noina gari ngasai accident thokloise kadaidano nangi maruk yungi ahallamal na ngangnaba ngamdaba ani adudi soktro atai migadi sokhawdabra haibanida laisema mamagi wado yamna taningdrabani adu sungkungkumdi masana pakum pirak mandrabada mapana oina marak thalai mama soibasi aikhoini mama mapa oiba aikhoina sai sudriba isagi ningai khangma ngamdriadana car lairaga pisinba sel thum wat handaba satningma mafamda thadokpa masibo aikhoiga soiba natru hairamlaga masada onselai ipagi ibungo sengna hayo nakhoi ngasagi accident aduda mi atopadi soktabra mama su yaukselai ibungo sengna hayo walot kanu matam lairingaida afafata tana hoksi haidna hanjin hanglabada laisiamadu mama inon thadun adum hairai ima sokte haiba kayarak haigo haibano aikhoi om khakta soidana tawkibani mi atoba soklagadi aikhoi jelda lairam loidro hairaga saurapna mama lairibaduda gari mamangi mingsiladuda mamagi saktam taribadudi hek yenglore matamdudadi urei mamagi nakalda nipi ama laikhom lainang itaina imot piyama famnig lairibadu madu urobadagi khangodi laisemana ima haidana khanglaw lauraga mamaidu mama domdi yengthoi masana khangawduna laurakpaduda mapado pakhatladuna garido zap launa brake khangpha phai mapana laisema kaidore kaino nangna khanglaw lauribadi ipadi mihuga kainom tawkhrine mamasu bungo kaino nang bungaurabro gari khulawno haibani nakokto saklabra nangbo wadu phajana tamna haiba yadro gari thauringaida nangna adumaina khanglaw laurabadi gari simingona thengjeluduna aikhoi loina siram loidro laisema mihuldi a yaukrabani mama mapana amuk ngangsilakpaduda gari gi thongdo sat hangtuklaga kum thakri aduga hairei ai khongna lakseragi nakhoi satro chalo ai yamla taningdre noina ngangni mayamado hairaga sausinaraga makhongna gam chatpa hokri mapasu masagi mataudu sauningbe henmalaktana langthuklamnaga garido kanna thauraga chatkri mamana kaino moi mapa nasasi numidang sida swaida langthuklamliba sibu haunabro mama nangi nasasi mathong yamna sadi aswaida maraina sijahurasini nangsu lehuragero aidi angao faiga chatminaba ngamoi moi mapa nasasi ngaurina swaida langthuklamnaga aswai ngam yaurabadi nangbo nungaigadro khangde nangna soyenba ngakten nangna nasa yokpa khaitabagi thukliman mana saribani sase karini sano haibadu nangna thidokadabani mama nangna nasada sel thum tap tai bisin badagi thuklibani masi mayamsi ngang dana adum thokri
Laisiemba, mapana hanna yengamda adum thaukiba gari aduda masu yengludi. Ngai hakti, adudagi amuk yenglubada uri. Mana hausikta gari gi mingsel da ukiba ni pido. Makhoi gi gari da adum tonglaga, mangol da yenglaga satkibado. Laisiemba pakhaladuna, nariba makut kadu kauthuglaga, gari do kanna tanarai. Adubu, laibak thiba haidoira, khanghaudi, mapagi gari do. Atokpa gari amana thomsillamlaga, adum kanna thauraga satkhay. Athengma numidangi tanjado lauraga. Laisiemba, mitmangda uriba mayamado, mamittagi mapira silaga. Ima, baba, ima, hairaga, mama mapagi gari na longlaga lairiba mafamaduda, kanna sensilay. Mana yaurakpada, mama mapado gari manungdagi yamna wani lithorey. Laisiembadi, mama bu kanagumba amana intok piraklibadu uhawi. Gari manungmaduda yauribado, laikhom taibini piyaduni. Lambida lakpa gari khara amasu gari longlaga lairibadudha pakatna miyoi khara khamlaga adu ada hangnari. Yamna sokpadi natti adubu gari adudi longlabanina thaudu loinamak sentharkpagi khanghaudi mai morong sakhalakpa. Misingdo gari manaktagi loinamak senthoknai laisiembasu mamagi makut chamlaga khara senthoraklaga lei. Aduga sakliba gari adudi tauriba maongse mama mapa anido mikuk khara gari manungdagi thoklaklamdrabadi mai sakpadu yaukhidoiniko khallubada laisiemba mathamoi puba ngamlakthri. Masado sauningmana makhoi garida thomsillamliba misingdo auba mafamda haningba haibadu phawrei. Manadi khangsadri hausik phawba. Moina nipi ama garina thomlamlaga sienkibadugi chap chana laina silaklibani haibadi. Laisiemba khangning sangai madudagi mamada onsilaga hangai. Ima hausik noina ai thanlaga gari thawkibada imagi nakta nipi ama tongaga satkibado ima khangbra. Masagi wada tabada mamado ingangapna ibungo kaya nipino aiga napaga khaktani gari da tonglibadi aikhoi lakminabani nang leihori aduga kaidagi nipino. Laisiemba tuminna laikhri wakhalda singnabana masado langoi sellabani asomdana amukke sojit ado phamongdagi songtharaklaga phamangda taribadudagi manakta mahaki blanket marakta laiba makutto tapna mahaki manaktamna lagpa horbi. Madudadi mahaksu kimandana ima haikna lau phawrei. Pung karisu thengbasu natribani numidangi pung mapal makhai mukta tada ngairibani. Mama mapa ani aduna kaidore haina sensilakpad uri. Masana phamangda makutna mamai khomsillaga yamna mana masado kibagumna thak nikpa makhai leiramliba mongdo. Mamana isha thoi kaidore ha kaino nangna tawramliba sibo nangbu kaidorage ba. Mapana ibungo kaino nangbu tumba sangkibada mangai ribadaine kaidore hayu nangna haidrabadi sum leirabadi aikhoi karamda khanggadabano. Tanjaduda maboksu yauksilakli kaidore ngaurabra numidang sida adu kana lauribadubo. Ke sojit mamada onsillaga ima ayamna kijari aigi phamungda masagi nipi adugi makut atatpadu leiresi ingo ayamna kiri ima. Masilda hairaga adum pangkapte kapi. Mapana kaino masagi nipi adugi makut atatpa haibadia kadaidagi nipino kanagi atatpa khutno. Mapado sumsingnaba hensilakli masada amukasu hangi bungo hayo nakhoi ngasai kadaida sakli nakhoi gari accident aduda mi atopa sokpra hayo ni hanjin hangisali ke sojit tapna baba ima aikhoi ngasai laisiemba hoi sekolda sakpani moigi athapo khongangda leibaduda sumkoirosi manipur se koidaba koiredana aduda hairaga wa makha taba ngamdana kappaga oina laikri. In khalakliba angang class 12 loibaga manipur da thoklakpada ngairiban. Laisiembagi mapana makhoi ani kesojit amadi laisiemba outside lairik punna tamhalumani. Aruwadi mayumda adom mahai tammani. Angang oiringaidagi school pulakpana makhoi ani manipur da thoklakpasida aruwasu hauraga koiba satliban. Kesojit ki mapana aduda kaidore hayo makhado hayo. Masagi mataudu ubada sum sauningba helakladuna sawalakpa. Mamana amukta tapthabiyo ai hangese tapna hangeba hairaga isa thoi nakhoi koiba satpada kaidore haibano se mamada phajana hayu se ke sojina ima
ꯑꯩꯈꯣꯏꯅ ꯀꯣꯏꯕ ꯆꯠꯄꯗ ꯂꯩꯁꯦꯝꯕꯅ ꯒꯥꯔꯤꯗꯨ ꯀꯟꯅ ꯊꯧꯕꯅꯤ ꯎꯍꯧꯗꯕꯗꯒꯤ ꯅꯨꯄꯤ ꯑꯃ ꯊꯣꯝꯂꯨꯔꯦ ꯋꯥꯗꯨ ꯇꯥꯕꯗ ꯃꯄꯥꯗꯤ ꯈꯔꯒ ꯁꯥꯎꯅꯤꯡ ꯂꯩꯕꯅꯤ ꯄꯤꯡ ꯁꯥꯎꯒꯠꯈ꯭ꯔꯦ ꯑꯗꯨꯗꯤ ꯅꯨꯄꯤꯗꯨ ꯀꯩꯗꯧꯔꯕ ꯍꯥ ꯃꯈꯥꯗꯤ ꯀꯦꯁꯣꯖꯤꯠ ꯃꯄꯥꯅ ꯁꯥꯎꯒꯠꯂꯛꯂꯤꯕꯗꯨꯗꯤ ꯍꯦꯟꯅ ꯀꯤꯈ꯭ꯔꯦ ꯅꯨꯄꯤꯗꯣ ꯑꯗꯨꯝ ꯁꯤꯍꯧꯔꯦ ꯑꯗꯨꯗ ꯑꯩꯈꯣꯏꯁꯨ ꯃꯤꯅ ꯎꯈ꯭ꯔꯕꯗꯤ ꯃꯌꯥꯝꯅ ꯐꯨꯕꯗ ꯁꯤꯔꯒꯅꯤ ꯍꯥꯏꯗꯨꯅ ꯄꯨꯂꯤꯁꯅ ꯐꯥꯔꯕꯁꯨ ꯖꯦꯜꯗ ꯂꯩꯔꯒꯅꯤ ꯍꯥꯏꯗꯨꯅ ꯀꯤꯗꯅ ꯂꯪꯊꯣꯛꯂꯝꯂꯒ ꯆꯦꯜꯂꯛꯄꯅꯤ ꯍꯥꯏꯔꯒ ꯀꯞꯊꯣꯔꯛꯏ ꯃꯄꯥꯅ ꯀꯔꯤ ꯍꯥꯏꯕ ꯅꯨꯄꯤꯗꯨ ꯁꯤꯍꯧꯔꯦ ꯍꯥꯏꯕ ꯅꯣꯏꯅ ꯃꯤ ꯍꯥꯠꯂꯨꯔꯕ ꯋꯥꯔꯤꯗꯨ ꯇꯥꯕꯗ ꯃꯕꯣꯛꯀ ꯃꯃꯥꯒꯗꯤ ꯀꯩꯅꯣꯝꯃ ꯇꯧꯈ꯭ꯔꯦ ꯃꯕꯣꯛꯇꯤ ꯕꯤꯄꯤ ꯋꯥꯡꯈꯠꯈꯤꯗꯅ ꯃꯐꯝ ꯑꯗꯨꯗ ꯑꯗꯨꯃꯛ ꯂꯦꯛꯊꯈ꯭ꯔꯦ ꯑꯁꯣꯝꯗꯅ ꯑꯔꯨꯕꯗꯣ ꯄꯨꯡ ꯑꯃꯃꯨꯛ ꯂꯩꯔꯒ ꯒ꯭ꯌꯥꯟ ꯂꯥꯛꯂꯕ ꯃꯥꯜꯂꯤ ꯐꯨꯛ ꯍꯧꯒꯠꯂꯛꯏ ꯃꯍꯥꯛꯅ ꯂꯩꯔꯤꯕꯁꯤ ꯀꯗꯥꯏꯗꯅꯣ ꯌꯦꯡꯉꯤ ꯈꯪꯉꯤ ꯃꯥꯒꯤ ꯔꯨꯝꯗꯅꯤ ꯃꯗꯨꯗꯒꯤ ꯃꯍꯥꯛ ꯐꯃꯨꯡꯗꯒꯤ ꯆꯣꯡꯊꯔꯒ ꯉꯁꯥꯏ ꯁꯅꯥꯒꯤ ꯈꯨꯖꯤꯗꯨ ꯊꯤꯔꯛꯄꯗ ꯃꯥꯒꯤ ꯈꯣꯡꯒ꯭ꯔꯥꯎꯒꯤ ꯄꯣꯀꯦꯠꯇ ꯌꯥꯎꯔꯝꯗ꯭ꯔꯤ ꯑꯔꯨꯕ ꯃꯃꯤꯠ ꯆꯞ ꯌꯨꯡꯂꯒ ꯀꯗꯥꯏꯗ ꯆꯠꯈ꯭ꯔꯦ ꯀꯗꯥꯏꯗ ꯂꯩꯈ꯭ꯔꯦꯗꯅ ꯄꯣꯠ ꯆꯩ ꯃꯌꯥꯝ ꯑꯗꯨ ꯂꯣꯏꯅꯃꯛ ꯆꯈꯥꯏꯔꯒ ꯀꯣꯏꯊꯤ ꯊꯤꯔꯤ ꯃꯇꯥꯡꯗꯨꯗ ꯃꯥꯒꯤ ꯂꯥꯏꯔꯤꯛ ꯊꯝꯂꯤꯕ ꯇꯦꯕꯜ ꯑꯗꯨꯒꯤ ꯃꯈꯥꯗ ꯀꯩꯅꯣꯝꯃ ꯂꯩꯕꯒꯨꯝꯅ ꯁꯤꯔꯦꯠ ꯍꯥꯏꯗꯨꯅ ꯃꯈꯣꯜ ꯑꯃ ꯊꯣꯛꯂꯛꯏ ꯑꯔꯨꯕ ꯃꯈꯣꯜ ꯑꯗꯨ ꯇꯥꯕꯗ ꯇꯦꯕꯜ ꯃꯈꯥꯗꯨꯗ ꯇꯞꯅ ꯄꯥꯛꯊꯔꯒ ꯌꯦꯡꯁꯤꯜꯂꯨꯕꯗ ꯎꯔꯤ ꯈꯨꯠ ꯑꯇꯠꯄꯗꯨꯗ ꯁꯅꯥꯒꯤ ꯈꯨꯖꯤꯗꯨ ꯁꯤꯖꯤꯜꯂꯒ ꯆꯦ ꯑꯃꯁꯨ ꯄꯥꯏꯁꯤꯜꯂꯒ ꯆꯦꯗꯨ ꯁꯨꯔꯨ ꯅꯩꯕꯤ ꯁꯥꯟꯅꯔꯤꯕꯗꯨ ꯃꯤꯍꯣꯜ ꯆꯦꯟꯈꯠꯈꯤꯕꯅ ꯈꯪꯍꯧꯗꯦ ꯑꯔꯨꯕꯁꯨ ꯏꯃꯥ ꯍꯥꯏꯗꯨꯅ ꯀꯟꯅ ꯂꯥꯎꯈꯤꯕ ꯃꯁꯥꯅ ꯂꯥꯎꯕꯗꯨ ꯑꯣꯏꯔꯣꯝ ꯇꯨꯝꯊꯔꯝꯂꯕ ꯃꯃꯥꯗꯨ ꯇꯥꯔꯗꯨꯅ ꯇꯧꯔꯒꯦ ꯍꯥꯏꯗꯨꯅ ꯐꯃꯨꯡꯗꯒꯤ ꯀꯨꯝꯊꯔꯛꯂꯒ ꯃꯆꯥꯒꯤ ꯀꯥ ꯇꯝꯅ ꯆꯦꯜꯂꯛꯏ ꯃꯥꯅ ꯃꯆꯥꯒꯤ ꯀꯥꯗꯨ ꯌꯧꯕꯗꯗꯤ ꯃꯆꯥꯅꯤꯄꯥ ꯑꯔꯨꯕꯗꯤ ꯂꯩꯃꯥꯏꯗ ꯐꯝꯁꯤ ꯁꯤꯠꯂꯒ ꯃꯈꯣꯡꯗꯨ ꯃꯅꯤꯡ ꯍꯜꯂꯒ ꯀꯥꯗꯨꯗ ꯀꯣꯏꯆꯠ ꯆꯠꯂꯒ ꯂꯩꯔꯝꯃꯤ ꯏꯆꯥ ꯊꯣꯏ ꯀꯩꯗꯧꯔꯦ ꯍꯥ ꯀꯩꯅꯣ ꯅꯪꯅ ꯇꯧꯔꯤꯕꯗꯨꯅ ꯀꯩꯗꯧꯔꯤꯒꯦ ꯍꯥꯏꯕꯅꯤ ꯍꯧꯒꯠꯂꯨꯁꯤ ꯍꯥꯏꯔꯒ ꯃꯆꯥꯕꯨ ꯂꯩꯃꯥꯏꯗꯒꯤ ꯆꯤꯡꯈꯠꯄꯤꯔꯤ ꯑꯔꯨꯕ ꯃꯃꯥꯗ ꯀꯣꯟꯁꯤꯜꯂꯒ ꯏꯃꯥ ꯑꯁꯤꯗ ꯁꯅꯥꯒꯤ ꯈꯨꯖꯤ ꯁꯤꯕ ꯈꯨꯠ ꯑꯇꯠꯄꯗꯨ ꯂꯩꯔꯤ ꯍꯥꯏꯗꯨꯅ ꯀꯣꯏꯔꯥꯎ ꯂꯥꯎꯔꯤ ꯁꯣꯝꯗꯅ ꯂꯩꯁꯦꯝꯕ ꯑꯁꯨꯝ ꯈꯟꯊꯔꯨꯕꯗ ꯃꯍꯥꯛꯅ ꯇꯧꯈꯤꯕ ꯑꯁꯣꯏꯕ ꯃꯌꯥꯝ ꯑꯗꯨ ꯍꯧꯖꯤꯛꯇꯤ ꯈꯪꯂꯛꯂꯤ ꯃꯁꯥꯗ ꯊꯣꯛꯂꯒ ꯒ꯭ꯌꯥꯟ ꯇꯥꯔꯛꯂꯦ ꯍꯥꯏꯕꯗꯨ ꯑꯣꯏ ꯃꯉꯣꯟꯗꯁꯨ ꯂꯩꯁꯦꯝꯕ ꯃꯃꯥꯒꯤ ꯃꯈꯨꯠ ꯄꯥꯏꯔꯤꯕꯗꯨ ꯊꯥꯗꯣꯛꯇꯦ ꯑꯗꯨꯝ ꯆꯦꯠꯅ ꯄꯥꯏꯔꯤ ꯃꯃꯥꯅ ꯏꯕꯨꯡꯉꯣ ꯑꯩꯒꯤ ꯈꯨꯠꯁꯤ ꯊꯥꯗꯣꯛꯎꯁꯤ ꯅꯪꯅ ꯁꯝꯕꯤꯔꯤꯕꯅꯤ ꯍꯥꯏꯗꯨꯅ ꯇꯧꯔꯤꯕꯗꯨ ꯌꯥꯝꯅ ꯅꯥꯔꯦ ꯃꯗꯨꯗ ꯂꯩꯁꯦꯝꯕꯗꯤ ꯋꯥ ꯂꯥꯟ ꯉꯥꯡꯗꯨꯅ ꯃꯃꯥꯒꯤ ꯃꯈꯨꯠꯇꯨ ꯊꯥꯗꯣꯛꯄꯁꯨ ꯇꯧꯗꯦ ꯍꯦꯟꯅ ꯑꯗꯨꯝ ꯆꯦꯠꯅ ꯄꯥꯏꯁꯤꯜꯂꯛꯂꯒ ꯏꯃꯥ ꯑꯩ ꯌꯥꯝ ꯁꯣꯏꯈ꯭ꯔꯦ ꯑꯩꯅ ꯁꯣꯏꯔꯨꯕꯗꯒꯤ ꯏꯃꯥ ꯍꯣꯏꯗꯁꯨ ꯃꯤꯅ ꯁꯣꯏꯔꯝꯂꯤꯕꯅꯤ ꯏꯃꯥ ꯑꯩ ꯌꯥꯝ ꯂꯥꯟꯈ꯭ꯔꯦ ꯂꯥꯛꯑꯣ ꯍꯧꯖꯤꯛ ꯈꯨꯡꯒꯪ ꯑꯗꯨ ꯆꯠꯂꯨꯁꯤ ꯏꯃꯥ ꯂꯥꯛꯑꯣ ꯍꯥꯏꯗꯨꯅ ꯁꯣꯔꯣ ꯂꯣꯟꯕꯗꯧꯅ ꯃꯊꯪ ꯍꯥꯏꯊꯔꯛꯏ ꯃꯆꯥꯒꯤ ꯃꯇꯧꯗꯨ ꯎꯕꯗ ꯃꯃꯥꯗꯨ ꯏꯉꯛꯅ ꯌꯦꯡꯂꯒ ꯉꯥꯏꯍꯥꯛ ꯂꯩꯔꯝꯂꯒ 이봉어, 난 까이더래 하. 난 까이더래. 까나기 공강. 까이더노 시행나 하유시. 이마, 아이코이 시고 레이버 공강 두다니. ngasa이. 하이르가 아묵 시작레브리. 마빠수 nga사이르게 마사나 하이리브도 따리바니. 또미나 숨 따람바드기. 싱나바네 헬락도나 하이레이. 까이더라바. 아이코이 시고기 공강 두다라. 나코이는 nga사이 액시전 톡루리바시 하. 라이시에마 딱나 마빠다 기니 예물가. 호이바바 마니. ꯃꯄꯥꯅ ꯑꯗꯨ ꯀꯩꯗꯧꯔꯕ ꯅꯣꯏ ꯃꯤꯒ ꯊꯣꯝꯂꯝꯗ꯭ꯔꯥ ꯍꯥ ꯅꯈꯣꯏꯅ ꯉꯁꯥꯏ ꯅꯆꯤꯟ ꯊꯤꯔꯤꯕ꯭ꯔꯥ ꯑꯩꯉꯣꯟꯗ ꯊꯣꯝꯂꯝꯗ꯭ꯔꯦ ꯍꯥꯏꯗꯨꯅ ꯇꯞꯅ ꯍꯣꯏ ꯕꯕꯥ ꯃꯤ ꯍꯥꯏꯔꯒ ꯑꯃꯨꯛ ꯆꯞ ꯂꯦꯞꯈ꯭ꯔꯤ ꯃꯄꯥ ꯌꯥꯝꯅ ꯁꯥꯎꯅ ꯃꯤ ꯀꯩꯗꯧꯔꯕ ꯋꯥꯔꯤꯗꯣ ꯂꯣꯏꯅꯃꯛ ꯂꯤꯕ ꯍꯩꯇꯕ꯭ꯔꯥ ꯅꯪ ꯃꯤ ꯊꯣꯝꯂꯒ ꯅꯣꯏꯅ ꯍꯨꯟꯗꯣꯛꯂꯝꯂꯒ ꯆꯦꯜꯂꯛꯂꯕ ꯍꯥꯏꯗꯨꯅ ꯗꯒꯤ ꯍꯦꯟꯗ꯭ꯔꯤ ꯃꯃꯥ ꯃꯄꯥꯗꯤ ꯃꯤꯍꯨꯜꯒꯗꯣ ꯂꯋꯥꯏ ꯂꯨꯇꯣꯟꯗ ꯍꯨꯟꯈ꯭ꯔꯤ ꯃꯃꯥꯅ ꯇꯞꯅ 이봉어, 미두디 까마이나 따호이. 너이고 까마이나 따호게 하이바네. 라이시에마나, 이마, 미두 쿠닥두다 좀 시어오라바니. 아두다, 아이코이 미락라바니 파락다라니 하이두나 아돔 제락리. 이라이라이 카이 하이락바도 다바드 강하우디, 마빠는 쿠빡나 마마이다 샤실락바. 쇼르 푸이는 호라가. 낭부 이기 이샤라. 낭나 쇼이바마 따오르라바니 가사이나 하이바 야드라. 하우식 아이코이 깜다우거니. 하이나 lambi da adum kapthorak lima pado tanjadu da atopa mi na makhoi gi manak ta sangaga tamo ai khoi yum phau thinjaram lagi gari sidi hayum oina lokhotrabadi yara roi hairak padagi makhoi mayum da adum halakli wala na matangang nadi yum yaurak lido matha mayam aduna kai haidoino haifum amata khangnadri asomna ke sojit ki mapa masagi makut pairaga law haujimak laisem hoida salusi hai mama
ꯅꯪꯅ ꯌꯨꯝꯗ ꯏꯃꯥꯕꯨ ꯌꯦꯡꯁꯤꯟꯕꯤꯔꯝꯃꯨ ꯍꯥꯏꯔꯝꯂꯒ ꯃꯈꯣꯏ ꯑꯗꯨꯝ ꯊꯣꯔꯛꯂꯤ ꯉꯥꯏꯍꯥꯛ ꯂꯩꯕꯒ ꯃꯈꯣꯏ ꯂꯩꯁꯦꯝꯕ ꯈꯣꯏꯗ ꯌꯧꯁꯤꯜꯂꯛꯂꯤ ꯃꯇꯝ ꯑꯗꯨꯗ ꯂꯩꯁꯦꯝꯕ ꯈꯣꯏꯁꯨ ꯃꯌꯨꯝ ꯌꯧꯔꯛꯂꯒ ꯊꯣꯡꯒꯥꯜꯗꯒꯤ ꯆꯪꯂꯛꯄꯗ ꯉꯥꯏꯔꯤꯕꯅꯤ ꯃꯪꯒꯣꯜ ꯍꯦꯛ ꯀꯥꯈꯠꯀꯦ ꯇꯧꯕꯒ ꯃꯈꯣꯏ ꯊꯣꯡꯒꯥꯜꯗ ꯀꯥꯔ ꯑꯃ ꯖꯝ ꯂꯥꯎꯅ ꯈꯥꯝꯈꯤꯕꯗꯨꯗ ꯃꯈꯣꯏꯗꯤ ꯏꯄꯥ ꯐꯒꯠꯈ꯭ꯔꯦ ꯃꯔꯝꯗꯤ ꯃꯆꯥꯅ ꯁꯣꯏꯕ ꯑꯔꯥꯟꯕ ꯊꯕꯛ ꯇꯧꯔꯨꯕꯅꯤꯅ ꯄꯨꯂꯤꯁꯀ ꯂꯥꯛꯂꯕ꯭ꯔꯥ ꯍꯥꯏꯅ ꯈꯜꯂꯗꯨꯅ ꯒꯦꯠꯇꯣ ꯊꯤꯜꯂꯒ ꯇꯥꯃꯣ ꯏꯇꯩꯃ ꯍꯥꯏꯗꯨꯅ ꯀꯧꯔꯛꯏ ꯃꯈꯣꯏꯁꯨ ꯀꯦꯁꯣꯖꯤꯠꯀꯤ ꯃꯄꯥꯅꯤ ꯈꯪꯂꯕꯗ ꯁꯣꯔ ꯍꯣꯟꯇꯣꯛꯂꯒ ꯇꯥꯔꯦ ꯇꯥꯔꯦ ꯍꯥꯏꯗꯨꯅ ꯒꯦꯠꯇꯣ ꯍꯥꯡꯇꯣꯛꯄꯤꯔꯒ ꯌꯨꯝꯗ ꯆꯪꯃꯤꯟꯅꯔꯛꯏ ꯁꯣꯐꯥꯗ ꯐꯝꯊꯔꯒ ꯃꯈꯣꯏ ꯋꯥꯔꯤ ꯁꯥꯟꯅꯕ ꯍꯧꯏ ꯀꯦꯁꯣꯖꯤꯠꯀꯤ ꯃꯄꯥ ꯀꯨꯃꯥꯔꯖꯤꯠꯅ ꯇꯥꯃꯣ ꯋꯥꯁꯤ ꯀꯝꯗꯧꯅ ꯍꯥꯏꯔꯁꯤꯒꯤꯅꯦ ꯑꯩꯕꯣ ꯂꯩꯁꯦꯝꯕꯒꯤ ꯃꯄꯥ ꯍꯦꯝꯆꯟꯗ꯭ꯔꯅ ꯀꯨꯃꯥꯔꯖꯤꯠ ꯑꯩ ꯂꯣꯏꯅꯃꯛ ꯈꯪꯂꯤ ꯅꯪꯅ ꯍꯥꯏꯔꯛꯀꯗꯕꯗꯣ ꯑꯩꯈꯣꯏꯒꯤ ꯏꯆꯥꯅ ꯃꯤ ꯍꯥꯠꯂꯝꯂꯦ ꯍꯥꯏꯕꯗꯨ ꯅꯠꯇ꯭ꯔꯥ ꯑꯗꯨꯒ ꯉꯁꯤ ꯑꯩꯈꯣꯏꯁꯨ ꯁꯤꯔꯝꯗꯧꯔꯕꯅꯤ ꯃꯤꯒꯤ ꯒꯥꯔꯤꯅ ꯍꯣꯁꯄꯤꯇꯥꯜꯗꯒꯤ ꯍꯜꯂꯛꯄꯗ ꯊꯣꯝꯁꯤꯜꯂꯝꯗꯅ ꯃꯈꯣꯏꯅ ꯃꯤꯉꯣꯟꯗ ꯁꯣꯏꯔꯨꯕꯒꯤꯅꯤ ꯑꯩꯈꯣꯏꯗꯁꯨ ꯃꯤꯅ ꯁꯣꯏꯁꯤꯜꯂꯛꯂꯤꯕꯁꯤ ꯑꯩꯒꯤ ꯀꯥꯔꯗꯣ ꯃꯩ ꯆꯥꯛꯂꯒ ꯂꯝꯕꯤꯗ ꯂꯩꯍꯧꯔꯕꯅꯤꯕꯨ ꯀꯨꯃꯥꯔꯖꯤꯠ ꯏꯉꯛꯉꯛꯅ ꯑꯣ ꯇꯥꯃꯣꯁꯨ ꯈꯪꯂꯕ ꯑꯣꯏꯔꯤ ꯋꯥꯗꯨ ꯇꯥꯔꯨꯕꯗ ꯃꯍꯥꯛꯁꯨ ꯇꯨ ꯆꯨꯝꯈ꯭ꯔꯤ ꯃꯈꯣꯏꯁꯨ ꯑꯦꯛꯁꯤꯗꯦꯟꯒ ꯊꯣꯛꯂꯨꯔꯦ ꯍꯥꯏꯕꯗꯨꯗ ꯑꯩꯈꯣꯏꯅ ꯁꯣꯏꯕꯅꯤ ꯆꯍꯤ ꯁꯨꯗ꯭ꯔꯤꯕ ꯋꯥꯈꯜ ꯃꯄꯨꯡ ꯐꯥꯅ ꯐꯖꯅ ꯈꯟꯊꯕ ꯉꯝꯗ꯭ꯔꯤꯕ ꯏꯆꯥ ꯅꯨꯡꯁꯤ ꯍꯥꯏꯗꯨꯅ ꯃꯣꯏꯅ ꯍꯥꯏꯕ ꯈꯨꯗꯤꯡꯃꯛ ꯌꯥꯕ ꯑꯄꯥꯝꯕ ꯈꯨꯗꯤꯡꯃꯛ ꯄꯤꯕ ꯑꯉꯥꯡꯗ ꯁꯦꯜ ꯊꯨꯝ ꯄꯤꯁꯤꯟꯕ ꯑꯗꯨꯕꯨ ꯍꯧꯈ꯭ꯔꯕꯗꯤ ꯍꯧꯈ꯭ꯔꯦꯗꯅ ꯍꯧꯖꯤꯛ ꯑꯩꯈꯣꯏ ꯀꯩꯗꯧꯁꯤꯒꯦ ꯍꯥꯏꯕꯗꯨ ꯈꯟꯅꯁꯤ ꯀꯨꯃꯥꯔꯖꯤꯠꯅ ꯇꯥꯃꯣ ꯍꯌꯦꯡ ꯑꯌꯨꯛ ꯑꯩꯈꯣꯏ ꯈꯨꯡꯒꯪ ꯑꯗꯨꯗ ꯆꯠꯂꯒ ꯀꯅꯥꯅꯣ ꯀꯔꯤꯅꯣ ꯍꯥꯏꯕꯗꯨ ꯈꯪꯂꯨꯔꯁꯤ ꯑꯗꯨꯅ ꯐꯔꯅꯤ ꯍꯦꯝꯆꯟꯗ꯭ꯔꯅ ꯏꯅꯥꯎ ꯑꯩꯈꯣꯏ ꯈꯛꯇ ꯆꯠꯄꯅ ꯌꯥꯔꯣꯏ ꯄꯨꯂꯤꯁꯇ ꯍꯥꯟꯅ ꯍꯥꯏꯖꯔꯒ ꯃꯈꯣꯏꯒ ꯆꯠꯁꯤ ꯅꯠꯇ꯭ꯔꯕꯗꯤ ꯑꯩꯈꯣꯏ ꯑꯣꯏꯅ ꯈꯨꯟꯖꯥ ꯃꯤꯌꯥꯝꯅ ꯐꯨꯔꯛꯂꯕꯗꯤ ꯑꯔꯦꯝꯕꯗ ꯐꯔꯛ ꯇꯥꯅꯤ ꯀꯨꯃꯥꯔꯖꯤꯠꯅ ꯍꯣꯏ ꯇꯥꯃꯣ ꯑꯗꯨꯅ ꯐꯒꯅꯤ ꯈꯜꯂꯤ ꯑꯩꯁꯨ ꯑꯩꯒꯤ ꯏꯅꯥꯎ ꯑꯦꯁꯄꯤꯗꯣ ꯃꯥꯒ ꯇꯥꯟꯅꯔꯒ ꯍꯌꯦꯡꯁꯦ ꯍꯦꯛꯇ ꯆꯠꯂꯨꯔꯁꯤ ꯑꯗꯨꯒ ꯑꯉꯥꯡ ꯑꯃꯁꯨ ꯋꯥꯠꯂꯤ ꯃꯈꯣꯏ ꯑꯍꯨꯝꯅꯤ ꯍꯥꯏꯔꯤ ꯑꯔꯨꯕꯒꯤ ꯃꯄꯥꯗꯤ ꯍꯧꯖꯤꯛ ꯃꯌꯨꯝꯗꯁꯨ ꯂꯩꯔꯝꯂꯣꯏ ꯃꯣꯔꯦꯗ ꯄꯣꯁꯇꯤꯡ ꯇꯥꯕꯅꯤ ꯍꯧꯖꯤꯛ ꯃꯈꯣꯏꯗ ꯆꯠꯂꯨꯁꯤ ꯉꯁꯥꯏꯗꯒꯤ ꯒ꯭ꯌꯥꯟ ꯌꯥꯝꯅ ꯇꯥꯕ ꯁꯥꯗꯨꯅ ꯅꯣꯟꯊꯔꯒ ꯐꯝꯂꯝꯕ ꯀꯦꯁꯣꯖꯤꯠ ꯑꯃꯗꯤ ꯂꯩꯁꯦꯝꯕꯗꯣ ꯍꯣꯏ ꯆꯠꯂꯨꯁꯤ ꯃꯍꯥꯛꯇꯤ ꯃꯈꯣꯏ ꯃꯃꯥꯒꯗꯪ ꯌꯨꯝꯗ ꯂꯩꯕꯅꯤ ꯍꯥꯏꯅꯔꯗꯨꯅ ꯃꯈꯣꯏ ꯑꯔꯨꯕ ꯍꯣꯏꯗ ꯄꯨꯂꯞꯅ ꯂꯥꯛꯏ ꯁꯣꯝꯗꯅ ꯑꯔꯨꯕ ꯋꯥꯔꯤ ꯄꯨꯝꯕ ꯂꯤꯔꯨꯕꯗ ꯃꯃꯥꯗꯨ ꯑꯣꯏꯅ ꯑꯗꯨꯝ ꯀꯞꯇꯨꯅ ꯂꯩꯈ꯭ꯔꯦ ꯅꯄꯥꯗꯣ ꯀꯔꯤꯅꯣ ꯑꯩꯅ ꯍꯥꯏꯗꯣꯏꯁꯤꯕꯣ ꯀꯔꯝꯅ ꯄꯥꯎꯁꯤ ꯇꯝꯒꯅꯤ ꯑꯩꯅ ꯍꯥꯏꯕ ꯅꯪ ꯌꯥꯝꯅ ꯏꯟꯗꯦ ꯅꯪ ꯌꯥꯝꯅ ꯐꯠꯇꯕ ꯃꯆꯥꯅꯤ ꯅꯪꯅ ꯉꯁꯤꯗꯤ ꯑꯩꯈꯣꯏ ꯄꯨꯝꯕ ꯋꯥꯍꯟꯒꯗꯧꯔꯤ ꯍꯥꯏꯗꯨꯅ ꯀꯞꯉꯥꯡ ꯇꯧꯔꯤꯉꯩꯗ ꯃꯈꯣꯏꯒꯤ ꯊꯣꯡꯒꯥꯜꯗ ꯒꯥꯔꯤ ꯑꯃ ꯈꯥꯝꯈꯤꯕꯗꯨ ꯑꯔꯨꯕꯁꯨ ꯇꯥꯔꯤ ꯒꯥꯔꯤ ꯃꯈꯣꯜꯗꯨ ꯇꯥꯕꯗ ꯑꯔꯨꯕꯗꯤ ꯄꯨꯂꯤꯁ ꯂꯥꯛꯂꯕꯣꯏ ꯈꯜꯂꯗꯨꯅ ꯄꯥꯈꯠꯅ ꯏꯃꯥ ꯑꯩ ꯐꯥꯕ ꯄꯨꯂꯤꯁ ꯂꯥꯛꯏ ꯏꯃꯥ ꯑꯩ ꯀꯃꯥꯏꯅ ꯇꯧꯗꯣꯏꯅꯣ ꯑꯩ ꯐꯥꯈ꯭ꯔꯅꯤꯌꯦ ꯍꯥꯏꯗꯨꯅ ꯐꯤꯗ꯭ꯔꯤꯡ ꯆꯣꯡꯈꯩ ꯏꯃꯨꯡ ꯑꯗꯨꯗ ꯀꯞꯂꯤ ꯁꯨꯝꯅ ꯀꯞꯂꯤꯉꯩꯗ ꯒꯦꯠꯇꯒꯤ ꯂꯩꯁꯦꯝꯕꯅ ꯑꯔꯨꯕ ꯚꯥꯏ ꯑꯔꯨꯕ ꯍꯥꯏꯗꯨꯅ ꯀꯧꯔꯛꯏ ꯑꯔꯨꯕꯁꯨ ꯃꯥꯒꯤ ꯃꯤꯡ ꯀꯧꯔꯛꯂꯤꯕ ꯈꯣꯟꯖꯦꯜꯗꯨ ꯇꯥꯈ꯭ꯔꯕꯒꯨꯝꯅ ꯇꯧꯏ ꯍꯥꯏꯗꯨꯅ ꯑꯁꯨꯝ ꯈꯜꯂꯤꯉꯩꯗ ꯑꯃꯨꯛꯁꯨ ꯀꯧꯔꯛꯂꯤ ꯑꯔꯨꯕ ꯚꯥꯏ ꯃꯇꯝꯗꯨꯗꯗꯤ ꯈꯪꯂꯤ ꯀꯧꯔꯛꯂꯤꯕ ꯃꯤꯁꯦ ꯂꯩꯁꯦꯝꯕꯅꯤ ꯍꯥꯏꯕ ꯃꯌꯨꯝꯗꯒꯤ ꯄ꯭ꯔꯞ ꯆꯦꯟꯊꯣꯔꯛꯂꯒ ꯒꯦꯠꯇꯣ ꯁꯠ ꯍꯥꯡꯂꯨꯕ ꯂꯩꯁꯦꯝꯕꯒꯤ ꯃꯄꯥ ꯑꯃꯗꯤ ꯀꯦꯁꯣꯖꯤꯠꯀꯤ ꯃꯄꯥꯁꯨ ꯌꯥꯎꯅ ꯂꯦꯞꯂꯝꯕꯗꯨꯗ ꯄꯥꯈꯠꯄꯅ ꯃꯁꯥꯗꯨ ꯀꯩꯅꯣꯝ ꯇꯧꯈ꯭ꯔꯤ ꯑꯔꯨꯕꯒꯤ ꯃꯃꯥꯁꯨ ꯃꯆꯥꯒꯤ ꯃꯇꯨꯡꯗ ꯏꯟꯅꯔꯛꯄꯅꯤ ꯂꯩꯔꯝꯂꯤꯕ ꯃꯌꯥꯝꯗꯨ ꯎꯕꯗ ꯀꯧꯁꯤꯜꯂꯒ ꯌꯨꯝꯗ ꯆꯪꯃꯤꯟꯅꯔꯛꯂꯤ ꯃꯈꯣꯏ ꯄꯨꯟꯁꯤꯜꯂꯒ ꯋꯥꯔꯤ ꯁꯥꯟꯅꯔꯒ ꯍꯌꯦꯡ ꯆꯠꯂꯁꯤ ꯍꯥꯏꯅꯗꯨꯅ ꯋꯥꯗꯨ ꯂꯣꯏꯁꯤꯟꯅꯔꯒ ꯃꯌꯨꯝꯗ ꯍꯜꯂꯛꯅꯔꯝꯃꯤ ꯑꯍꯤꯡꯗꯣ ꯃꯈꯣꯏ ꯑꯍꯨꯝꯒꯤ ꯃꯪꯂꯥꯟꯗ ꯁꯤꯈ꯭ꯔꯕꯤ ꯅꯨꯄꯤ ꯑꯗꯨ ꯂꯥꯛꯂꯒ ꯀꯞꯂꯝꯃꯤ ꯊꯥꯗꯣꯏꯅ ꯑꯩꯗ ꯅꯠꯇꯦ ꯅꯈꯣꯏꯅ ꯁꯣꯏꯕꯗꯒꯤ ꯍꯥꯠꯂꯤꯕꯁꯤ ꯑꯩꯒꯤ ꯇꯥꯏꯕꯪ ꯐꯥꯎꯗ꯭ꯔꯤꯕ ꯏꯆꯥ ꯑꯁꯤꯁꯨ ꯌꯥꯎꯔꯤꯕꯅꯤ ꯑꯗꯨꯒ ꯑꯩꯒꯤ ꯏꯃꯥ ꯏꯄꯥꯅꯤ ꯈꯟꯅ ꯊꯝꯖꯔꯤꯕ ꯁꯅꯥꯒꯤ ꯈꯨꯖꯤ ꯑꯗꯨꯁꯨ ꯅꯈꯣꯏꯅ ꯄꯨꯕꯤꯈ꯭ꯔꯤ ꯑꯩꯒꯤ ꯄꯨꯟꯁꯤꯅ ꯀꯅꯥꯗꯁꯨ ꯀꯥꯏꯈꯤꯗ꯭ꯔꯤ ꯀꯅꯥꯗꯁꯨ ꯂꯥꯟꯈꯤꯗ꯭ꯔꯤ ꯍꯥꯏꯗꯨꯅ ꯌꯥꯝꯅ ꯄꯦꯟꯗꯨꯅ ꯊꯃꯣꯏ ꯆꯥꯛꯅ ꯀꯞꯂꯝꯃꯤ ꯃꯊꯪꯒꯤ ꯅꯨꯃꯤꯠꯇ ꯊꯥꯗꯣꯏ ꯑꯃꯗꯤ ꯃꯃꯥꯒꯤ ꯄꯥꯎꯗꯨ ꯇꯥꯕꯗ ꯈꯨꯗꯛꯇ ꯑꯍꯤꯡꯒꯤ ꯐ꯭ꯂꯥꯏꯠꯇ ꯊꯣꯛꯂꯛꯈꯤꯕ ꯉꯝꯕꯗꯨ ꯃꯌꯨꯝ ꯌꯧꯔꯛꯄꯗ ꯑꯣꯏꯔꯝꯂꯤꯕ ꯐꯤꯕꯝ ꯑꯗꯨ ꯎꯕꯗ ꯃꯊ꯭ꯋꯥꯏ ꯆꯥꯛꯃꯟꯈꯤꯗꯨꯅ ꯈꯣꯡꯕ ꯃꯈꯩ ꯃꯥꯒꯤ ꯅꯨꯄꯤꯒꯤ ꯃꯁꯥꯅ ꯑꯣꯏꯗ ꯀꯣꯟ ꯃꯃꯥꯒꯤ ꯃꯁꯥꯅ ꯌꯦꯠꯇ ꯀꯣꯜꯂꯒ ꯀꯞꯂꯤ ꯁꯨꯝꯅ ꯀꯞꯂꯤꯉꯩꯗ ꯃꯈꯣꯏꯒꯤ ꯁꯨꯃꯥꯡꯗ ꯄꯨꯂꯤꯁ ꯒꯥꯔꯤꯒ ꯂꯣꯏꯅꯅ ꯃꯤ ꯈꯔ ꯑꯃꯁꯨ ꯂꯥꯛꯂꯤꯕꯗꯨ ꯎꯔꯤ ꯉꯝꯕ ꯀꯞꯅ ꯑꯗꯨꯝ ꯌꯦꯡꯉꯤ ꯌꯨꯝ ꯑꯗꯨꯗ ꯂꯩꯕ ꯊꯥꯖ ꯑꯃꯗꯤ ꯇꯣꯝꯕꯅ ꯆꯦꯟꯁꯤꯜꯂꯒ
Kanano karino haidana hangbada gyan tari makoisu. Tomana. Inaw ibang ngamba. Laklibasi. Tado ibu garina tumlamba ang angsing. Aduga makoy ahal lamalgani. Nanggo unaba laklibani hairini. Ngambasu sausu saugati. Tapna. Tatomba. Hausik pa makoy ga unaraga. Makoy ga wari sanaraga. Makoy na lali hairaga aigi nupi tado yamari aigi imasi hingat kigadra. Aigi mangkraba nung sirabalan anisi. Ngamlabadi ipamda piyo. Haibiyo. Natrabadi karisu kanadi. Nipadugi wadu tabada. Laisembagi mama. Kesositki mama amadi. Arubagi mamado. Changsilaglaga. Kuru kudak kullaga. Ngambagi mamangda laikri. Aduga hairi. Inawibo mo. Aikoigi sana soikibani. Aikoigi sana lankibani. Madupom na mama oibi aikoigi suira. Aikoina isana taugi haibada yarubagi dasani taribasi. Ngasidagi kangauraseno. Angang na haibadi yaba, angang na pami haibada piba. Mama mapahasingdo. Aikoida tariba dasasi, makoida tarakloy haibang ambanati. Aduna, angang wakal patabang amsadriba, sahi sudriba makoida, gari pisan ba, siyentong walanda basi, tokpiyo haida na haisagi. Mama oibi ahin, miyam pumbada kangan gani, pauksi kayada hapgani, aigi isada piningbada nido pijasano. Mana tawadi masana adong pangmani haibasi, kangjasano, isana pangjasano, haida na mapi oro-oro, taan hairabada, tadoy ginupang ngambado tabang ngamlaktri. Tapna hayi, itay makaugadra, siya kaugadra, ay sukari haigadabado kangdri. Tauri ba mayam siyeng miyo, ay imasu mamawagi pa tabada adong wanta kibadagi hawalaktri. Masibo ay nakanada karisuy rubagino. Ay sukangdi. Ano po, tayma, ang angsing do ay nasosiyal magtadi tamningdri. Makoy na dandi piraga, ay ginupi ay giima hinga kadaba sunatri. Ato na ay nang ngakpiramani. Ay na makoy mong ngakpiramani. Ato ga itayma koy na pausi da hapki haiba do so hapiro. Mayam do so gyalog sing oy ho na ba. 강자 하우샤노 마마마 파고이바 싱나수 담자 하우샤노 타우독시다리 아쉬움나 하이나두나 마코이 아신나리 마타앙나두도 아루바 탑나 쌍라가 하이리 카카 아이네 이돔 싸기 사나기 고시 따르가 레이바도 콜락바니 아이몬다 이돔 싸나 마기 사나기 고시세 삐요 하이드나 망란 타이방 아니막다 강알라이 아이나 강루다바나 아기바 가야슈 파우크리 Isasi, laifam sapam kangan kidi. Sak mana na laisiyam basu kuro kullaga pam tarak laga hairi. Aka, nasana suway kibani. Aigi marup singdi kay sukam zabanati. Aduka, aigi ima baba basu lay kidraba idom sana kanbiram bani haibada, haiman batokloy. Aigi asway bado, mahanga takbiram bani. Mina aigi ima babagi garida thom silam laga siyan kibada, idom sagi tawain aigi ima garido na may haudringay de intok pirambani. Ay na soy kibado ngakpiyo. Haydan, matamoy sok na mapita na kaplaga hayri. Keso zisu, kaka, ay koy soy kay. Ay koy bu nasani na nauni kalaga amok na ngakpiyo. Kaka na ngakpira pati, ay koy bu idom sana su ngakpiri hay na kanjaragi. Narangdagi wakal si, pamkangda ay koy layrak liban. Ngasidi, isa na yana kakaamadi. Laikidraba idom sada sangsari. Ngamba angang ahum mamadi, mamasing na oiriba sakpam, matang yengluraga makataray. Ay na isasing mong hakpirabani. Ay na ngakpiba haibasi. Nadom sagi taway na su ngakpirabani hayda na kalo. Aduga, nakoy angang oiri, ngawsin na gano. Namana pa na hayba illo, indabada. Nadom sagi taway na nakoy busuwarek pa oyasano. Makoy sa manana. Hoy kaka, ikoy ngawsin naroy imay pa na hay basu inzaragi. Mahay masing tamtana, asa umi oy na basu ho na zaragi. Asyum na makoy tadoy ginupang ngamba na ngagpira ba matungda, tadoy gimataw mangam supang tok basu yaoy. Ahal lamal oy rabi mamagi su yaoraga. Mayom na makoy sing loy na mag-anakirami. Wariya si matang si daloy sinzari. Toy kilan kibayaw na basu, ngagpina ba hayda na noloksari.